Wari asi hꯧd꯭ꯔꯤꯉꯩꯒꯤ ꯃꯥꯡꯒꯣꯏꯅꯅ ꯋꯥꯐꯝ ꯈꯔꯗꯪ ꯊꯝꯖꯒꯦ ꯃꯗꯨꯗꯤ ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ ꯋꯥꯈꯜꯒꯤ ꯄꯤꯛꯂꯕ ꯀꯜꯄꯅꯥꯅ ꯁꯦꯝꯒꯠ ꯁꯥꯒꯠꯂꯒ ꯏꯖꯕꯅꯤ ꯋꯥꯍꯩ ꯋꯥꯇꯥꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ ꯍꯥꯏꯅ ꯔꯥꯏꯇꯔꯒꯤ ꯃꯥꯏꯀꯩꯗꯒꯤ ꯍꯥꯏꯕꯤꯔꯛꯏ ꯄꯤꯔꯥꯡꯅ ꯑꯩꯒꯤꯗꯤ ꯃꯔꯨꯞꯅꯤ ꯍꯥꯏꯔꯤꯕ ꯋꯥꯔꯤ ꯑꯁꯤ ꯃꯌꯥꯝ ꯇꯥꯃꯤꯟꯅꯔꯁꯤ ꯇꯥꯏꯕꯪ ꯁꯦꯝꯕꯤꯕ ꯃꯄꯨ ꯃꯥꯅ ꯁꯥꯟꯅꯕ ꯀꯨꯝꯍꯩꯗ ꯃꯤꯑꯣꯏꯕ ꯑꯩꯈꯣꯏꯅ ꯁꯔꯨꯛ ꯌꯥꯔꯤ ꯑꯋꯥꯕꯗ ꯑꯋꯥꯕ ꯄꯤꯕ ꯅꯨꯡꯉꯥꯏꯕꯗ ꯅꯨꯡꯉꯥꯏꯕ ꯄꯤꯕ ꯇꯥꯏꯕꯪꯒꯤ ꯆꯠꯅꯕꯤꯅꯤ ꯐꯅ ꯑꯋꯥꯕ ꯃꯥꯌꯣꯛ ꯌꯥꯅꯤꯡꯗꯦ ꯍꯥꯏꯔꯕꯁꯨ ꯂꯥꯏꯕꯛꯇꯕꯨ ꯇꯝꯂꯝꯂꯕꯗꯤ ꯅꯥꯊꯩꯔꯒ ꯆꯠꯄ ꯌꯥꯕ ꯅꯠꯇꯦ ꯋꯥꯔꯕꯁꯨ ꯃꯥꯌꯣꯛꯅꯕ ꯇꯥꯕꯅꯤ ꯊꯣꯏꯁꯅꯥ ꯅꯪ ꯇꯥꯕ꯭ꯔꯣ ꯀꯥꯏꯗ ꯂꯩꯒꯦ ꯀꯩ ꯍꯥꯏꯒꯦ ꯏꯃꯥꯇꯣꯟ ꯀꯩ ꯍꯥꯏꯒꯦ ꯏꯃꯥꯇꯣꯟ ꯀꯥꯏꯅ ꯈꯣꯟꯒ ꯅꯧꯊꯔꯒ ꯋꯥ ꯉꯥꯡꯕꯗꯤ ꯍꯩꯈ꯭ꯔꯦꯕ ꯑꯩꯅ ꯐꯤꯁꯤꯡꯁꯤꯁꯨ ꯍꯥꯏꯔꯝꯕ ꯅꯠꯇ꯭ꯔꯣ ꯍꯧꯖꯤꯛ ꯐꯥꯎꯕ ꯀꯩꯗꯧꯔꯤꯅꯣ 이몽시다 수루수루 내려가 래 까리부 떠리노 칸디 토이사나 주게서 아마디 사키기 나이톤 복제비니 토이스나 뽀뽀 누미타 사키 레키다바니 마마 야우다 복당아리바 앙앙 아마부 까람네 요까니 마파 마나 ngamnaba 요키바디 야이 아두부 마마 야우다바 하이바시가 kitang khetnabadi adumak lerakani laikai ahal lamasingna haimanbadagi nupi ama thiki jugesar maso जुगेसर पुलिस ओइबनी अदुना अयाम्बा मतमदा युमदा लेते क्वार्टर मफमदा दुम ले जुगेसरना युमदा लेरबदि बिमोलाना थोइसनाबो लुना तौबो सासिने इमातोन एई मनिंगदा कोनफेंगुबनी अदु लोइरगा फीसिंगसे सुगे तौनी थबक अमा तौबदा मोली मोली तौरगा लेगनो हाइबा नत्रबा इना नथिबुंग साक पिजनो हाइब्रो चाबददि मयाम मयाम चागे हाइनिने थबक अमा तौ हाइरबदि तौनिंगुम तौनिदगुम तौरगा लेनिने नाना चारिबा मयामदो नामा असिबदुना लाइरे पाक्तगी थादरकपरन हे मिनुखांग इमातोन लाइखिद्रबी इमाबुदि पल्लगा ngangbigano इमातोन ट्रेनिंगबा ngangningba lairasu aingonda chaibiyo imadadi पल्लगा ngangbigano यारे अदोदे कपसिनरगा लेबना कानारोय थबक सिंगसे ससलोशिलो असि हरमनगा चंख्रेबी मोलादो मिनुंगसि खंगमनदेदा मियोइबा मचाबु मिनुंगसि मचेत अमता पोक्तबसिबु करंबा ममाने हाइसिगे पोक्तबी मचा नते हाइदुनबु असुक्थिना ngangbी चैबिबसिबु हौनब्रा थोइसना निंगमदना कपलगा ममाबु कौरगा तेंथाजरई इमा नंगदी उरमगनिको नचागी अवाबसे असुंदा लेहनगदबा ओइरदी इमाना चटपदा नचाइबु सुपु बिरंबा यादब्रो इमा नचाय हवारे ai hining basu paudre ai himagi nakta leiningle thoisna ngaya kaplu rabatungda mapido sasatai tholaga phi singdo puruga pukri mapanduda phi singdo suba hokre thoisna magi sana jabi matare bidiado thongandagi thoisna bu kau kau dunu changai pukri mapanda phi suri do uraduna adomda oina la ami kai noi bema kaubuga kumriduna ngantana naga se pangabraba थोइसना कपुबगी मखोनगदा सिरी सिरी तौरगा तपना खुमलामी कहबदा तादबगिने तारदि खुमोइद्रो ngawbi nang kaidaroge khonjalgado siriduna nasaida yengudabane thoisna gi saktamda ubada bidia pakhana namaina meke pomise kapubra kanana kai habagino hana warabaso awaba machet amata uthoktaba thoisna ne awaba pumbalo sengkhraga nokmi nokmi tawraga hairi नसादो अमता तप्था खोसे पखर खिनोबा कनामता केमता हैरक्तेबा ngasiसे मामादो याम निंगसिंगे अदुदा पुनि नुंसिदना कपलुरे अदुगिनेबा थोइसना माना फना अवाबो लोसिलाबसो पिकलिंगैदगी लोइनादुना तलाकलबा मतारे बिदिया मानादे थोइसना ना वालोले हाइबा खंगलादुना इता नंग आइंगोंददि ओइदबा ngangi खनगनो नंग ai लोइनारे इसे ngasi ngarangta nate nana fana awaba pumbalo na bohana rabasu nangi mai thong da tariba awabagi mami duna adum takli awaba singda nathanda khanglaga nangi awaba da kokoda basunate aise kanani khanbagino nata ingonda phawba hainingdrido nuksi rabi matangi wahai singda ta hallare khana thingaga thamramba pirang masu miluda palaga leiba ngamtra male khazai thakta tapna sinthar ami थोइसना निंगमदा मतागी मफमदा पाउदम जरई इता
ꯑꯩꯒꯤ ꯄꯨꯟꯁꯤꯁꯦ ꯀꯔꯤꯅꯣ ꯍꯥꯏꯕ ꯈꯪꯖꯗ꯭ꯔꯦ ꯄꯨꯟꯁꯤꯒꯤ ꯑꯣꯏꯅ ꯄꯤꯔꯥꯡꯒ ꯃꯔꯨ ꯑꯣꯏꯅ ꯇꯝꯂꯝꯂ ꯃꯥꯜꯂꯦ ꯑꯩꯒꯤ ꯄꯨꯟꯁꯤꯁꯦ ꯑꯩꯅ ꯃꯃꯥ ꯃꯄꯣꯛꯇ ꯀꯅꯥꯗ ꯀꯔꯤ ꯂꯥꯜꯂꯨꯕꯅ ꯍꯟꯗꯛꯀꯤ ꯃꯄꯣꯛ ꯑꯁꯤꯗ ꯑꯩꯕꯨꯁꯨ ꯋꯥꯍꯟꯕꯤꯔꯤꯕꯅꯣ ꯈꯪꯗ꯭ꯔꯦ ꯕꯤꯗ꯭ꯌꯥ ꯊꯣꯏꯁꯅꯥꯕꯨ ꯅꯨꯡꯁꯤꯅ ꯀꯣꯟꯁꯤꯟꯕꯤꯔꯒ ꯏꯇꯥ ꯌꯥꯔꯦꯁꯦ ꯑꯩꯅ ꯑꯃꯨꯛ ꯀꯞꯍꯜꯂꯕꯣ ꯅꯪꯒꯤꯗꯤ ꯑꯩ ꯂꯩꯔꯤꯁꯤꯗꯤ ꯀꯩꯒꯤ ꯑꯗꯨ ꯅꯤꯡꯍꯟꯅꯕꯅꯣ ꯄꯨꯟꯁꯤꯗ ꯑꯋꯥꯕ ꯍꯥꯟꯅ ꯃꯥꯌꯣꯛꯅꯕꯁꯦ ꯄꯣꯂꯣꯏꯗ ꯅꯨꯡꯉꯥꯏꯕ ꯊꯨꯡꯉꯦ ꯍꯥꯏꯅꯔꯤꯕꯅꯤ ꯅꯪꯒꯤꯁꯨ ꯅꯨꯡꯉꯥꯏꯕ ꯃꯇꯝ ꯍꯥꯏꯕꯗꯣ ꯁꯣꯏꯗꯅ ꯂꯥꯛꯈꯤꯒꯅꯤꯌꯦ ꯑꯩꯁꯨ ꯃꯇꯦꯡ ꯄꯥꯡꯕꯤꯒꯦꯁꯦ ꯐꯤꯁꯦ ꯁꯨꯕ ꯂꯣꯏꯁꯤꯜꯂꯒ ꯂꯩꯀꯥꯏꯒꯤ ꯁꯤꯡꯖꯨ ꯆꯥꯐꯝꯗ ꯆꯠꯂꯒꯅꯦ ꯁꯤꯡꯖꯨ ꯍꯥꯎꯅ ꯆꯥꯔꯨꯁꯤ ꯀꯩꯗꯧꯅꯦꯒꯦ ꯅꯃꯥꯇꯣꯟ ꯍꯤꯡꯆꯥꯕꯤꯁꯦ ꯑꯁꯤꯗ ꯁꯤꯈ꯭ꯔꯗꯤ ꯐꯔꯗꯧꯅꯤ ꯃꯥ ꯁꯤꯕ ꯅꯨꯃꯤꯠꯇ ꯉꯥ ꯍꯥꯎꯅ ꯊꯣꯡꯉꯒ ꯆꯥꯊꯒꯦ ꯌꯥꯔꯦꯕ ꯅꯪꯁꯨ ꯇꯥꯔꯗꯤ ꯑꯃꯨꯛꯅꯦ ꯅꯁꯝ ꯈꯔ ꯌꯥꯎꯖꯔꯤꯗꯣ ꯐꯣꯏꯒꯦ ꯍꯥꯏꯖꯔꯛꯆꯅꯤ ꯍꯥꯏꯔꯒ ꯀꯩꯗꯧꯅꯦꯒꯦ ꯍꯦꯛꯇ ꯉꯝꯊꯣꯛꯅꯗꯣꯏꯅꯦ ꯑꯩꯗꯤ ꯕꯤꯗ꯭ꯌꯥꯅ ꯃꯇꯦꯡ ꯄꯥꯡꯕꯤꯔꯒ ꯐꯤ ꯁꯨꯕꯗꯨꯁꯨ ꯂꯣꯏꯁꯤꯟꯈ꯭ꯔꯦ ꯂꯣꯏꯁꯤꯟꯕ ꯂꯣꯏꯔꯗꯨꯅ ꯑꯅꯤꯗꯣ ꯁꯤꯡꯖꯨ ꯆꯥꯕ ꯆꯠꯂꯝꯃꯤ ꯁꯤꯡꯖꯨ ꯆꯥꯐꯝ ꯌꯧꯔꯗꯨꯅ ꯕꯤꯗ꯭ꯌꯥꯅ ꯏꯅꯦ ꯁꯤꯡꯖꯨ ꯄꯤꯕꯤꯔꯛꯑꯣ ꯁꯤꯗ ꯆꯥꯗꯣꯏꯔꯣ ꯏꯕꯦꯝꯃ ꯍꯣꯏ ꯏꯅꯦ ꯁꯤꯗ ꯆꯥꯗꯣꯏꯅꯤ ꯃꯇꯥꯡꯗꯨꯗ ꯂꯩꯀꯥꯏꯗꯨꯒꯤ ꯃꯌꯥꯝꯕ ꯑꯣꯏꯔꯤꯕ ꯌꯥꯏꯐꯕ ꯃꯥꯒꯤ ꯃꯃꯥꯟꯅꯕ ꯑꯃꯒ ꯂꯥꯛꯑꯝꯃꯤ ꯏꯆꯟ ꯑꯅꯤꯕꯨ ꯁꯤꯡꯖꯨ ꯆꯥꯔꯝꯃꯤꯔꯣ ꯆꯥꯒꯦꯅ ꯇꯧꯔꯝꯃꯤꯅꯦ ꯗꯥ ꯌꯥꯏꯐꯕ ꯗꯥ ꯌꯥꯏꯐꯕ ꯍꯣꯏꯁꯨ ꯆꯥꯁꯤꯂꯥꯛꯑꯣ ꯑꯗꯨꯅ ꯐꯗꯧ ꯃꯥꯜꯂꯦ ꯂꯥꯛꯑꯣ ꯚꯥꯏ ꯁꯤꯡꯖꯨ ꯆꯥꯔꯨꯁꯤ ꯗꯗꯥ ꯑꯃꯁꯦ ꯗꯥ ꯌꯥꯏꯐꯕꯒꯤ ꯐ꯭ꯔꯦꯟ ꯑꯣꯏꯗꯣꯏꯔꯣ ꯅꯍꯥꯟꯈꯩ ꯎꯗꯤꯌꯦ ꯑꯣꯏꯗꯣꯏꯅꯦ ꯏꯝꯐꯥꯜꯗꯒꯤꯅꯤ ꯑꯩꯈꯣꯏꯗ ꯂꯩꯒꯦꯅ ꯂꯥꯛꯏꯅꯦ ꯃꯇꯝ ꯈꯔ ꯑꯣ ꯑꯩꯁꯨ ꯏꯝꯐꯥꯜ ꯃꯆꯥ ꯃꯥꯜꯂꯦ ꯈꯜꯂꯦꯕ ꯄꯥꯏꯈꯣꯝꯕ ꯃꯥꯗꯤ ꯊꯣꯏꯁꯅꯥꯒꯤ ꯅꯤꯡꯊꯤꯖꯕꯤ ꯁꯛꯇꯝꯕꯨ ꯎꯔꯨꯕꯗ ꯃꯤꯠ ꯀꯨꯞꯅꯤ ꯀꯥꯎꯈ꯭ꯔꯦ ꯌꯦꯡꯉꯒ ꯑꯗꯨꯝ ꯂꯩꯈ꯭ꯔꯦ ꯚꯥꯏ ꯂꯩꯀꯥꯏꯒꯤ ꯏꯆꯜꯁꯤꯡꯅꯤ ꯈꯪꯅꯧ ꯃꯥꯒꯤꯅ ꯕꯤꯗ꯭ꯌꯥ ꯑꯃ ꯇꯨꯃꯤ ꯂꯩꯕꯤꯁꯤꯅ ꯊꯣꯏꯁꯅꯥ ꯀꯧꯕꯅꯤ ꯌꯥꯏꯐꯕꯒꯤ ꯃꯁꯛ ꯈꯨꯇꯥꯛꯇꯨꯗ ꯊꯣꯏꯁꯅꯥꯗꯣ ꯐꯠ ꯌꯦꯡꯈꯠꯂꯛꯄꯅꯤ ꯑꯗꯨꯕꯨ ꯄꯥꯏꯈꯣꯝꯕꯅ ꯍꯥꯟꯅ ꯌꯦꯡꯉꯒ ꯂꯩꯔꯝꯕ ꯑꯣꯏꯕꯅ ꯑꯅꯤꯗꯣ ꯉꯥꯛꯇꯪꯗꯤ ꯃꯤꯆꯥꯟꯅꯩ ꯅꯨꯄꯤ ꯃꯥꯗꯤ ꯃꯤꯆꯥꯟꯅꯕ ꯉꯝꯗ ꯃꯃꯥꯏꯗꯨ ꯐꯠ ꯂꯨꯞꯊꯈꯤ ꯅꯨꯄꯤ ꯃꯥꯒꯤ ꯃꯇꯧꯗꯨꯗ ꯅꯨꯄꯥ ꯃꯥꯒꯤ ꯃꯐꯝꯗꯗꯤ ꯍꯦꯟꯅ ꯅꯨꯡꯁꯤꯅꯕꯒꯤ ꯃꯔꯝ ꯑꯣꯏꯈ꯭ꯔꯦ ꯃꯣꯃꯣ ꯅꯧꯅ ꯅꯨꯄꯤ ꯃꯉꯣꯟꯗ ꯌꯦꯡꯖꯔꯤ ꯑꯩꯒꯤ ꯃꯔꯨꯞꯁꯤꯅ ꯄꯥꯏꯈꯣꯝꯕ ꯀꯧꯕꯅꯤ ꯉꯁꯤꯗꯒꯤ ꯊꯦꯡꯅꯕꯗ ꯀꯧꯅꯨꯀꯣ ꯑꯁꯨꯝꯅ ꯃꯈꯣꯏ ꯃꯔꯤꯁꯨ ꯁꯤꯡꯖꯨ ꯆꯥꯕ ꯂꯣꯏꯔꯗꯨꯅ ꯌꯨꯝꯗ ꯍꯜꯂꯛꯅꯔꯦ ꯌꯨꯝ ꯍꯜꯂꯛꯄꯒꯤ ꯂꯝꯕꯤꯗꯅꯤ ꯄꯥꯏꯈꯣꯝꯕꯅ ꯚꯥꯏ ꯑꯃ ꯊꯣꯏꯁꯅꯥ ꯍꯥꯏꯕꯗꯣ ꯑꯩꯅ ꯅꯨꯡꯁꯤꯕ ꯐꯥꯎꯈ꯭ꯔꯦ ꯑꯋꯥꯠꯄ ꯂꯩꯇ ꯃꯥꯒꯤ ꯏꯪꯅ ꯅꯤꯡꯊꯤꯖꯕꯤ ꯃꯥꯏꯊꯣꯡꯗꯨꯅ ꯑꯩꯒꯤ ꯊꯃꯣꯏꯁꯦ ꯄꯨꯡꯁꯨꯝ ꯁꯨꯝꯈ꯭ꯔꯦ ꯄꯨꯟꯁꯤꯗ ꯑꯁꯨꯝꯅ ꯑꯃꯨꯛꯇ ꯇꯧꯔꯛꯇ꯭ꯔꯤ ꯃꯐꯝ ꯈꯨꯗꯤꯡ ꯅꯨꯄꯤꯗꯤ ꯐꯅꯌꯥꯝ ꯊꯦꯡꯅꯈ꯭ꯔꯦ ꯑꯗꯨꯕꯨ ꯉꯁꯤ ꯐꯥꯎꯔꯤꯕ ꯏꯍꯨꯜ ꯑꯁꯤꯒꯨꯝꯅꯗꯤ ꯑꯃꯨꯛꯇ ꯐꯥꯎꯗ꯭ꯔꯤ ꯚꯥꯏ ꯌꯥꯝ ꯊꯨꯅꯕꯨ ꯅꯨꯡꯁꯤꯕ ꯐꯥꯎꯔꯝꯈ꯭ꯔꯦꯗ ꯅꯨꯄꯥꯁꯦ ꯐꯥꯒꯤ ꯅꯠꯇꯤꯌꯦ ꯑꯩꯅ ꯍꯥꯏꯁꯦ ꯚꯥꯏ ꯍꯣꯏ ꯑꯩ ꯍꯥꯏꯔꯒ ꯌꯦꯡꯒꯦ ꯑꯗꯣ ꯃꯥꯁꯦ ꯃꯔꯥꯏꯕꯛꯇꯤ ꯌꯥꯝ ꯊꯤꯖꯔꯕꯅꯤ ꯃꯃꯥ ꯑꯇꯣꯝꯕꯤꯅ ꯌꯣꯛꯄꯅꯤ ꯌꯥꯝ ꯊꯤꯅ ꯆꯩꯕꯤ ꯉꯥꯡꯕꯤ ꯃꯇꯝ ꯄꯨꯝꯅꯃꯛꯇ ꯄꯤꯔꯥꯡꯀꯪꯗ ꯂꯦꯜꯂꯤꯕ ꯏꯆꯟꯅꯤ ꯃꯥꯒꯤ ꯈꯟꯕꯗ ꯋꯥꯗꯕ ꯉꯝꯗꯦ ꯚꯥꯏ ꯚꯥꯏꯅ ꯃꯥꯕꯨ ꯊꯃꯣꯏ ꯁꯦꯡꯅ ꯅꯨꯡꯁꯤꯔꯕꯗꯤ ꯑꯩ ꯍꯥꯏꯅꯒꯦ ꯃꯥꯕꯨ ꯅꯨꯡꯉꯥꯏꯕ ꯍꯥꯏꯕꯗꯣ ꯃꯆꯦꯠ ꯑꯃꯠꯇ ꯑꯣꯏꯔꯕꯁꯨ ꯃꯥꯒꯤ ꯄꯨꯟꯁꯤꯗ ꯐꯪꯍꯟꯅꯤꯡꯉꯤ ꯃꯕꯨꯡ ꯑꯃ ꯑꯣꯏꯅ ꯚꯥꯏ ꯑꯩ ꯃꯥꯕꯨ ꯊꯃꯣꯏ ꯁꯦꯡꯅ ꯅꯨꯡꯁꯤ ꯃꯥꯕꯨ ꯄꯨꯟꯁꯤ ꯆꯨꯞꯄꯒꯤ ꯁꯦꯟꯅꯖꯒꯦ ꯅꯨꯡꯉꯥꯏꯅ ꯑꯋꯥꯕ ꯃꯁꯛ ꯈꯪꯗ ꯊꯝꯖꯒꯦ ꯅꯨꯡꯉꯥꯏꯅꯕꯒꯤ ꯄꯤ ꯅꯠꯇꯅ ꯄꯤ ꯃꯤꯔꯤꯛ ꯑꯃꯠꯇ ꯐꯥꯎꯕ ꯇꯥꯍꯟꯖꯔꯣꯏꯒꯦ ꯚꯥꯏꯅ ꯑꯗꯨ ꯌꯧꯅ ꯈꯜꯂꯕꯗꯤ ꯑꯩ ꯐꯖꯅ ꯍꯥꯏꯒꯦ ꯑꯗꯨꯒꯤꯗꯤ ꯅꯪ ꯀꯩꯝꯇ ꯈꯟꯒꯅꯨ ꯅꯨꯄꯥ ꯑꯅꯤꯗꯨꯁꯨ ꯋꯥꯔꯤ ꯁꯥꯅ ꯆꯠꯈ꯭ꯔꯦ ꯊꯣꯏꯁꯅꯥ ꯏꯃꯨꯡꯗ ꯆꯪꯉꯛꯀꯦ ꯇꯧꯕꯒ ꯃꯃꯥꯇꯣꯟꯅ ꯍꯦꯛꯇ ꯂꯥꯛꯊꯔꯛꯏ ꯍꯦ ꯅꯪ ꯀꯥꯏꯗ ꯆꯠꯂꯨꯏ ꯅꯨꯃꯤꯠ ꯇꯥꯁꯤꯜꯂꯛꯑꯦ ꯈꯪꯗꯕ꯭ꯔꯣ ꯅꯨꯄꯤꯅ ꯀꯣꯏꯆꯠ ꯆꯠꯄ ꯌꯥꯝ ꯄꯥꯝꯕ꯭ꯔꯣ ꯊꯕꯛ ꯃꯌꯥꯝꯁꯦ ꯀꯅꯥꯅ ꯂꯣꯏꯁꯤꯟꯅꯦꯅ ꯈꯜꯂꯤꯅꯣ ꯍꯥ ꯌꯥꯝ ꯊꯨꯅ ꯊꯕꯛꯁꯤꯡꯁꯦ ꯂꯣꯏꯁꯤꯜꯂꯝꯃꯣ ꯑꯩ ꯍꯜꯂꯛꯄꯗ ꯀꯣ ꯀꯩ ꯊꯣꯏꯅ ꯇꯧꯖ ꯁꯥꯏꯅꯣ ꯃꯤꯔꯦꯝ ꯅꯣꯏꯁꯦ ꯊꯥꯛꯅꯕ ꯍꯣꯠꯅꯕꯗ ꯉꯝꯗ꯭ꯔꯦ ꯍꯣꯏ ꯏꯃꯥꯇꯣꯟ ꯅꯣꯡꯃꯒꯤ ꯑꯣꯠꯄ ꯅꯩꯕ ꯍꯦꯜꯂꯛꯑꯝꯃꯤ ꯕꯤꯃꯣꯂꯥꯅ ꯊꯣꯏꯁꯅꯥꯕꯨ ꯃꯃꯥꯇꯣꯟꯒꯤ ꯃꯤꯑꯣꯠ ꯃꯤꯅꯩꯗ ꯐꯅ ꯋꯥꯔꯕꯁꯨ ꯀꯔꯤꯁꯨ ꯍꯥꯏꯕ ꯉꯝꯗ꯭ꯔꯗ ꯑꯗꯨꯃꯛ ꯈꯥꯡꯂꯤ ꯑꯋꯥꯕꯁꯤꯡꯗꯣ ꯅꯣꯡꯃꯒꯤ ꯅꯨꯃꯤꯠ ꯑꯃꯅꯤ ꯊꯣꯏꯁꯅꯥꯗꯨ ꯗꯨꯀꯥꯟꯗ ꯄꯣꯠ ꯂꯩꯔꯨꯔꯒ ꯍꯜꯂꯛꯑꯝꯃꯤ ꯊꯣꯏꯁꯅꯥ ꯀꯥꯏ ꯆꯠꯂꯤꯅꯣ ꯅꯪꯕꯣ ꯗꯨꯀꯥꯟꯗꯒꯤ ꯉꯥꯔꯤꯒ ꯊꯨꯝꯒ ꯂꯩꯔꯨꯕꯅꯦ ꯗꯥ ꯌꯥꯏꯐꯕ ꯗꯥ ꯌꯥꯏꯐꯕꯗꯤ ꯀꯥꯏ ꯆꯠꯂꯨꯗꯣꯏꯅꯣ ꯀꯩꯝ ꯆꯠꯂꯣꯏꯗ ꯁꯨꯝ ꯊꯣꯛꯂꯛꯑꯝꯕꯅꯤ ꯑꯗꯨ ꯊꯣꯏꯁꯅꯥ ꯑꯩꯁꯦ ꯅꯪꯉꯣꯟꯗ ꯋꯥ ꯑꯃꯗꯤ ꯍꯥꯏꯅꯤꯡꯕꯅꯤ ꯅꯪꯅ ꯂꯥꯟꯅ ꯈꯟꯒꯗ꯭ꯔꯥ ꯈꯪꯗꯦ ꯀꯩ ꯋꯥꯅꯣ ꯑꯩꯗꯤ ꯀꯩꯗꯧꯕꯒꯤ ꯂꯥꯟꯅ ꯈꯟꯗꯣꯏꯅꯣ
ꯗꯥ ꯌꯥꯏꯐꯕꯗꯕꯣ ꯑꯗꯨꯝ ꯍꯥꯏꯔꯛꯑꯣ. ꯑꯩꯒꯤ ꯃꯔꯨꯞ ꯄꯥꯏꯈꯣꯝꯕꯗꯣ ꯅꯤꯡꯁꯤꯡꯉꯤꯕꯣ? ꯅꯤꯡꯁꯤꯡꯉꯦ. ꯑꯗꯨ ꯀꯩꯗꯧꯔꯒꯦ? ꯑꯩꯅ ꯍꯥꯏꯗꯧꯔꯤꯕ ꯋꯥꯁꯦ ꯃꯕꯨꯡ ꯑꯃꯅ ꯃꯆꯟꯗ ꯍꯥꯏꯐꯝꯗꯤ ꯊꯣꯛꯇꯕꯅꯤ. ꯑꯗꯨꯕꯨ ꯍꯥꯏꯗ ꯌꯥꯗ꯭ꯔꯗꯨꯅ ꯍꯥꯏꯔꯕꯅꯤ. ꯑꯇꯩ ꯀꯔꯤꯁꯨ ꯅꯠꯇꯦꯗ. ꯏꯃꯥꯟꯅꯕꯗꯨꯅ ꯅꯪꯁꯦ ꯌꯥꯝꯅ ꯅꯨꯡꯁꯤꯖꯔꯨꯔꯕ ꯃꯥꯜꯂꯦ. ꯑꯩꯉꯣꯟꯗ ꯍꯥꯏꯅꯕꯤꯌꯣꯅ ꯍꯥꯏꯔꯒ ꯑꯗꯨꯝ ꯂꯩꯔꯕꯅꯤ. ꯍꯥꯏꯕ ꯉꯝꯗ ꯂꯩꯔꯝꯃꯤꯅꯤ. ꯑꯗꯣ ꯊꯣꯏꯁꯅ ꯅꯪ ꯑꯩꯉꯣꯟꯗꯗꯤ ꯂꯥꯟꯅ ꯈꯟꯅꯨꯀꯣ. ꯏꯃꯥꯟꯅꯕꯗꯣ ꯃꯕꯨꯡ ꯃꯄꯥꯎ ꯌꯥꯝ ꯐꯕꯅꯤ. ꯑꯗꯨꯒꯤ ꯑꯩꯅ ꯋꯥꯐꯝꯁꯦ ꯍꯥꯏꯕꯅꯤ. ꯏꯆꯟꯒꯤ ꯃꯐꯝꯗ ꯑꯩ ꯐꯣꯔꯁꯇꯤ ꯇꯧꯔꯣꯏ. ꯅꯪꯁꯨ ꯌꯨꯝꯗ ꯋꯥꯈꯜ ꯐꯖꯅ ꯈꯜꯂꯨ, ꯑꯗꯨꯒ ꯄꯥꯎꯈꯨꯝ ꯄꯤꯔꯛꯑꯣ. ꯍꯣꯏ ꯗꯥ ꯌꯥꯏꯐꯕ, ꯑꯩ ꯑꯃꯨꯛ ꯆꯠꯂꯨꯈꯤꯒꯦ. ꯍꯣꯏ, ꯆꯪꯉꯣ ꯆꯪꯉꯣ. ꯊꯣꯏꯁꯅꯥꯅ ꯆꯥꯛ ꯊꯣꯡꯉꯒ ꯂꯩꯔꯤꯉꯩ ꯕꯤꯃꯣꯂꯥꯗꯨ ꯆꯪꯉꯛꯑꯒ, ꯑꯩ ꯊꯕꯛ ꯑꯃꯗ ꯆꯠꯂꯨꯒꯦ, ꯀꯨꯏꯔꯛꯄꯁꯨ ꯌꯥꯏ. ꯃꯄꯥꯟꯗ ꯆꯠꯊꯣꯛꯇꯕꯤ ꯂꯩꯔꯝꯃꯨꯀꯣ. ꯍꯣꯏ ꯏꯃꯥꯇꯣꯟ. ꯉꯥꯏꯍꯥꯛ ꯂꯩꯔꯒ ꯕꯤꯗꯤꯌꯥꯁꯨ ꯂꯥꯛꯑꯝꯃꯤ. ꯏꯇꯥ, ꯀꯥꯏꯗ ꯂꯩꯒꯦ ꯅꯪꯕꯣ? ꯑꯩ ꯆꯥꯛꯈꯨꯝꯗ ꯂꯩꯌꯦ, ꯆꯪꯉꯛꯑꯣ. ꯅꯪꯕꯣ ꯆꯥꯛꯀ ꯆꯥꯔꯕꯣ? ꯏꯊꯟꯇ ꯉꯥꯏꯔꯦ, ꯆꯥꯕ ꯇꯟꯗꯅ ꯂꯩꯔꯝꯃꯤꯅꯦ. ꯏꯕꯥꯅꯤ ꯆꯥꯃꯤꯟꯅꯔꯁꯤ. ꯑꯩꯁꯦ ꯆꯥꯗꯤ ꯆꯥꯔꯛꯑꯕꯅꯤ. ꯅꯪꯒꯤ ꯕꯤꯠꯇ ꯈꯔ ꯆꯥꯔꯒꯦ. ꯑꯗꯨꯗꯤ ꯑꯩ ꯆꯥꯛ ꯊꯤꯔꯛꯑꯒꯦꯀꯣ. ꯀꯩ ꯏꯟꯁꯥꯡꯅꯣ? ꯁꯧꯒ꯭ꯔꯤꯒ ꯀꯥꯡꯍꯧꯒꯅꯤ. ꯍꯥꯎꯗꯧꯒ ꯃꯥꯜꯂꯤꯍꯦ. ꯃꯥꯟꯕ ꯅꯠꯇꯦ, ꯍꯥꯎꯗꯣꯏꯅꯤ. ꯑꯗꯨꯕꯨꯗꯤ ꯑꯩꯒꯤ ꯏꯇꯥ ꯅꯨꯡꯁꯤꯕꯤꯅ ꯊꯣꯡꯕ ꯍꯤꯟꯁꯥꯡ ꯈꯨꯗꯤꯡꯃꯛ ꯍꯥꯎꯇꯕ ꯂꯩꯇꯦꯗ. ꯌꯥꯔꯦ ꯅꯪꯁꯨ ꯄꯪꯍꯥꯏꯗ ꯍꯥꯏꯔꯦ. ꯑꯁꯦꯡꯕ ꯍꯥꯏꯔꯒ. ꯊꯣꯏꯁꯅ ꯆꯥꯛ ꯊꯤꯅ ꯊꯤꯅ ꯋꯥ ꯍꯥꯏꯔꯛꯑꯝꯃꯤ. ꯏꯇꯥ, ꯗꯥ ꯌꯥꯏꯐꯕꯅ ꯑꯩꯉꯣꯟꯗ ꯋꯥ ꯑꯃ ꯍꯥꯏꯔꯛꯏ. ꯀꯩ ꯋꯥꯅꯣ ꯍꯥꯏꯔꯛꯏꯕꯣ? ꯗꯥ ꯌꯥꯏꯐꯕꯒꯤ ꯃꯃꯥꯟꯅꯕ ꯗꯥ ꯄꯥꯏꯈꯣꯝꯕꯗꯣ, ꯑꯗꯨꯅ ꯑꯩꯉꯣꯟꯗ ꯅꯨꯡꯁꯤ ꯍꯥꯏꯕꯤꯌꯣꯅ ꯍꯥꯏꯔꯛꯑꯦ ꯍꯥꯏꯌꯦ. ꯉꯔꯥꯡ ꯗꯨꯀꯥꯟ ꯆꯠꯂꯨꯕꯗ ꯗꯥ ꯌꯥꯏꯐꯕꯅ ꯑꯩꯉꯣꯟꯗ ꯍꯥꯏꯔꯛꯄꯅꯤ. ꯑꯩꯅ ꯃꯤꯠꯌꯦꯡ ꯅꯥꯌꯦꯡ ꯀꯩꯅꯣꯝ ꯏꯇꯧ ꯇꯧꯋꯦ ꯈꯜꯂꯤꯗꯨꯅꯤꯅꯦ. ꯑꯗꯣ ꯅꯪꯗꯤ ꯀꯩ ꯍꯥꯏꯈ꯭ꯔꯒꯦ? ꯑꯩ ꯀꯩꯝ ꯍꯥꯏꯗꯦꯗ. ꯅꯪꯕꯨ ꯌꯥꯅꯤꯡꯉꯤꯔꯣ ꯌꯥꯅꯤꯡꯗ꯭ꯔꯤꯔꯣ? ꯏꯇꯥ, ꯑꯩ ꯇꯜꯂꯤꯗ. ꯏꯇꯤꯛ ꯏꯄꯥ ꯆꯥꯗꯅ ꯊꯥ ꯂꯥꯝꯕ ꯑꯣꯏꯅ ꯊꯣꯛꯀꯅꯤ. ꯑꯗꯨꯒꯤ ꯃꯊꯛꯇ ꯃꯇꯤꯛ ꯆꯥꯗꯕꯤ ꯑꯩꯕꯨ ꯃꯃꯧ ꯑꯣꯏꯕ ꯄꯥꯝꯃꯣꯏꯗ ꯏꯃꯨꯡꯒꯤ ꯃꯤꯅ. ꯌꯥꯝ ꯍꯦꯟꯅꯁꯨ ꯈꯟꯖꯤꯟꯒꯅꯨ. ꯗꯥ ꯄꯥꯏꯈꯣꯝꯕꯗꯣ ꯃꯕꯨꯡ ꯃꯄꯥꯎ ꯐꯕꯁꯨ ꯃꯥꯜꯂꯤ. ꯅꯪ ꯀꯌꯥꯝ ꯀꯨꯏꯅ ꯅꯃꯥꯇꯣꯟ ꯑꯁꯤꯒꯤ ꯃꯤꯌꯣꯠ ꯃꯤꯅꯩ ꯈꯥꯡꯉꯒ ꯂꯩꯈꯤꯗꯧꯔꯤꯒꯦ? ꯑꯐꯕ ꯃꯤ ꯍꯥꯏꯁꯤꯗꯤ ꯄꯥꯛ ꯍꯦꯛ ꯐꯪꯄꯣꯠꯇꯦ. ꯅꯈꯨꯠꯇ ꯇꯥꯔꯕ ꯃꯅꯤ ꯑꯃꯕꯨ ꯅꯥꯊꯩꯔꯒ ꯆꯠꯀꯦ ꯈꯜꯂꯤꯕ ꯀꯩꯒꯤꯅꯣ? ꯋꯥꯈꯜ ꯈꯜꯂꯒ ꯂꯩꯕꯅꯅꯦ ꯀꯥꯟꯅꯔꯣꯏ. ꯗꯥ ꯄꯥꯏꯈꯣꯝꯕꯅ ꯍꯥꯏꯕꯗꯣ ꯌꯥꯈ꯭ꯔꯣꯀꯣ. ꯑꯗꯨ ꯑꯣꯏꯔꯒꯅ ꯑꯩꯒꯤ ꯃꯍꯨꯠ ꯅꯪ ꯑꯣꯏꯅ ꯌꯥꯈ꯭ꯔꯣꯗꯅ. ꯌꯥꯒꯦ ꯍꯥꯏꯔꯤꯕꯅꯤꯅꯦ, ꯑꯩꯉꯣꯟꯗ ꯍꯥꯏꯔꯛꯇꯕꯁꯤꯗ ꯇꯨꯃꯤꯟ ꯂꯩꯕꯒꯤ ꯋꯥꯅꯤ. ꯑꯁ, ꯅꯪꯁꯤꯗꯤꯕ. ꯃꯇꯥꯔꯣꯏ ꯑꯅꯤꯗꯣ ꯍꯔꯥꯎ ꯍꯔꯥꯎ ꯆꯥꯛ ꯆꯥꯃꯤꯟꯅꯈ꯭ꯔꯦ. ꯄꯨꯡꯉꯣ, ꯅꯪꯕꯨ ꯀꯌꯥꯝ ꯀꯨꯏꯅ ꯑꯗꯨꯃꯥꯏꯅ ꯑꯗꯨꯝ ꯂꯩꯈꯤꯒꯦ ꯍꯥꯏꯕꯅꯣ? ꯏꯃꯥ, ꯀꯩꯕꯨꯅꯣ? ꯅꯪꯒꯤꯁꯦ ꯈꯪꯉꯣꯏꯅ ꯈꯪꯁꯤꯟꯅꯔꯤꯔꯣ? ꯀꯩꯅꯣꯃꯤ ꯏꯃꯥ, ꯃꯔꯤ ꯃꯈꯣꯡ ꯁꯝꯅꯗꯕ ꯋꯥ ꯉꯥꯛꯇ ꯍꯥꯏꯔꯒ ꯑꯩꯅ ꯀꯃꯥꯏ ꯈꯪꯗꯣꯏꯅꯣ? ꯅꯪ ꯇꯁꯦꯡꯅ ꯈꯪꯗ꯭ꯔꯦ ꯏꯃꯥꯅ ꯍꯥꯏꯔꯤꯁꯦ? ꯈꯪꯗꯦꯕ. ꯈꯪꯉꯒꯕꯣ ꯍꯪꯉꯛꯈꯤꯗ꯭ꯔꯣ ꯏꯃꯥꯗ? ꯀꯔꯝꯕ ꯃꯇꯝꯗ ꯏꯃꯧ ꯄꯨꯁꯤꯜꯂꯛꯀꯦ ꯍꯥꯏꯕꯅꯣ? ꯏꯃꯥꯅ ꯉꯁꯥꯏꯗꯒꯤ ꯉꯥꯡꯉꯤꯁꯤꯗꯤ ꯑꯗꯨꯒꯤ ꯑꯣꯏꯔꯦ. ꯑꯩꯗꯤ ꯀꯩꯒ ꯈꯜꯂꯨꯔꯦ. ꯑꯗꯨꯒ ꯅꯛꯁꯤꯟꯅꯕꯅ ꯀꯥꯟꯅꯔꯣꯏ. ꯏꯃꯥꯁꯦ ꯑꯍꯜ ꯑꯣꯏꯁꯤꯜꯂꯛꯑꯦꯁꯦ ꯈꯪꯉꯤꯕ ꯅꯠꯇ꯭ꯔꯣ? ꯅꯃꯥ ꯑꯁꯣꯟꯕꯤ ꯑꯩꯕꯨ ꯀꯌꯥꯝ ꯀꯨꯏꯅ ꯂꯥꯛꯅꯈꯤꯒꯦ ꯍꯥꯏꯕꯅꯣꯕ? ꯌꯨꯝꯁꯦ ꯃꯤ ꯋꯥꯠꯂꯤ ꯈꯪꯉꯤ ꯅꯠꯇ꯭ꯔꯣ? ꯅꯃꯥꯟꯅꯕꯁꯤꯡꯅ ꯃꯆꯥꯒ ꯌꯥꯎꯈ꯭ꯔꯦ. ꯅꯪꯅ ꯁꯤꯗ ꯄꯥꯈꯪ ꯃꯆꯥ ꯁꯥꯔꯒ ꯂꯩꯔꯦ. ꯑꯩꯁꯨ ꯏꯁꯨꯒꯗꯨ ꯎꯅꯤꯡꯉꯤ. ꯀꯨꯏꯔꯔꯣꯏ ꯏꯃꯥ, ꯅꯃꯧ ꯄꯨꯔꯛꯑꯗꯝꯅꯤ. ꯁꯅꯥ ꯀꯥ ꯍꯦꯟꯅ ꯍꯔꯥꯎꯕ ꯃꯇꯧ ꯎꯠꯂꯒ, ꯑꯁꯦꯡꯕꯔꯣ ꯕꯨꯡꯉꯣ? ꯍꯣꯏ ꯏꯃꯥ. ꯏꯃꯥ, ꯑꯗꯣ ꯅꯨꯄꯤꯗꯣ ꯃꯔꯥꯏꯕꯛ ꯌꯥꯝ ꯊꯤꯔꯕꯤꯅꯤ. ꯃꯃꯥ ꯑꯇꯣꯝꯕꯤꯅ ꯌꯣꯛꯄꯅꯤ. ꯃꯥꯕꯨ ꯃꯇꯝ ꯆꯨꯞꯄꯗ ꯑꯣꯠꯄꯤ ꯅꯩꯕꯤ. ꯃꯥꯒꯤ ꯄꯨꯟꯁꯤꯕꯨ ꯑꯩꯅ ꯅꯨꯡꯉꯥꯏꯅ ꯊꯝꯕ ꯄꯥꯝꯃꯤ. ꯏꯃꯥꯒꯤ ꯏꯐꯝꯗꯗꯤ ꯈꯦꯠꯅꯕ ꯀꯔꯤꯁꯨ ꯂꯩꯇꯦ. ꯏꯆꯥꯅꯕꯨ ꯄꯥꯝꯖꯔꯗꯤ ꯌꯥꯔꯦ ꯏꯃꯥꯒꯤꯗꯤ. ꯂꯩꯀꯥꯏꯒꯤ ꯑꯍꯜꯁꯤꯡꯒ ꯃꯥꯡꯒꯣꯜ ꯀꯥꯔꯨꯔꯁꯤꯔꯣ ꯕꯨꯡꯉꯣ? ꯏꯃꯥ, ꯑꯗꯨ ꯌꯥꯈꯤꯔꯣꯏꯀꯣ. ꯅꯨꯄꯤꯗꯨꯒ ꯅꯨꯡꯁꯤꯅꯕ ꯐꯥꯎ ꯍꯧꯗ꯭ꯔꯤꯀꯣ. ꯑꯗꯨꯒ ꯃꯥꯡꯒꯣꯜ ꯀꯥꯔꯨꯔꯗꯤ ꯐꯖꯔꯅꯤ. ꯆꯠꯂꯒꯦ ꯍꯦꯛꯇ ꯍꯥꯏꯔꯨꯗꯕꯅꯤ ꯀꯩꯅꯣ. ꯏꯃꯥ, ꯀꯔꯟ ꯇꯧꯅꯨꯀꯣ. ꯑꯁꯤ ꯍꯥꯏꯔꯝꯃꯒ ꯃꯥꯒꯤ ꯀꯥꯗ ꯆꯪꯈ꯭ꯔꯦ ꯄꯥꯏꯈꯣꯝꯕꯗꯣ. ꯊꯣꯏꯁꯅꯥ, ꯉꯁꯤ ꯅꯪ ꯕꯕꯥ ꯊꯣꯛꯂꯛꯀꯅꯤ ꯍꯥꯏꯕꯅꯤ. ꯆꯥꯛ ꯌꯦꯟꯁꯥꯡꯗꯣ ꯊꯣꯡꯕ ꯂꯣꯏꯁꯤꯜꯂꯒ ꯊꯝꯃꯨ. ꯄꯨꯡ ꯀꯌꯥꯗ ꯌꯨꯝ ꯌꯧꯔꯛꯀꯅꯤ ꯍꯥꯏꯒꯦ ꯏꯃꯥꯇꯣꯟ? ꯅꯪꯉꯣꯟꯗ ꯑꯗꯨ ꯍꯪꯉꯣ ꯍꯥꯏꯗꯦ. ꯑꯩꯅ ꯍꯥꯏꯔꯤꯗꯨꯗ ꯇꯧ.
ꯑꯩ ꯃꯔꯨꯞ ꯄꯩꯁꯥ ꯊꯤꯜꯂꯨꯒꯦ ꯊꯣꯏꯁꯅꯥꯗꯣ ꯃꯄꯥ ꯊꯣꯛꯂꯛꯀꯅꯤ ꯇꯥꯕꯗ ꯍꯔꯥꯎꯖꯩ ꯃꯣꯃꯣ ꯅꯣꯛꯑꯒ ꯆꯥꯛ ꯑꯗꯨ ꯊꯣꯡꯈ꯭ꯔꯤ ꯉꯥꯏꯍꯥꯛ ꯂꯩꯔꯕ ꯃꯇꯨꯡ ꯃꯄꯥꯟꯗꯒꯤ ꯈꯣꯟꯖꯦꯜ ꯑꯃꯅ ꯀꯧꯔꯛꯏ ꯏꯆꯥꯊꯣꯏ ꯅꯪꯕꯨ ꯇꯥꯕ꯭ꯔꯣ ꯕꯕꯥ ꯂꯥꯛꯑꯦꯅꯦꯍꯦ ꯊꯣꯏꯁꯅꯥ ꯃꯄꯥꯒꯤ ꯈꯣꯟꯖꯦꯜ ꯇꯥꯕꯗ ꯍꯔꯥꯎꯅ ꯆꯦꯟꯊꯣꯔꯛꯏ ꯕꯕꯥ ꯂꯩꯔꯝꯃꯨꯀꯣ ꯑꯁꯤ ꯍꯥꯏꯔꯒ ꯏꯃꯨꯡꯗ ꯇꯞꯄꯤꯡ ꯆꯦꯟꯁꯤꯟꯈ꯭ꯔꯒ ꯈꯕꯔ ꯑꯃ ꯄꯨꯊꯣꯔꯛꯑꯒ ꯃꯩꯇ꯭ꯔꯤ ꯕꯕꯥ ꯆꯪꯉꯛꯑꯣ ꯖꯨꯒꯦꯁꯔ ꯃꯆꯥꯒꯤ ꯃꯇꯧꯗꯨ ꯎꯕꯗ ꯅꯨꯡꯁꯤꯅ ꯏꯆꯥꯊꯣꯏ ꯀꯩ ꯍꯥꯏꯒꯦ ꯕꯕꯥ ꯑꯗꯣ ꯕꯕꯥ ꯑꯩꯒꯤ ꯀꯩ ꯂꯩꯔꯛꯀꯦ ꯍꯩꯃꯥ ꯕꯕꯥꯗꯤ ꯄꯨꯡꯀꯥꯎ ꯀꯥꯎꯔꯦꯗꯅ ꯏꯆꯥꯊꯣꯏꯒꯤ ꯂꯩꯔꯛꯄ ꯀꯃꯥꯏ ꯇꯧꯅꯤ ꯕꯕꯥ ꯅꯪ ꯅꯨꯡꯁꯤꯗꯦ ꯑꯩꯒꯤ ꯀꯩꯝꯇꯁꯨ ꯂꯩꯕꯤꯔꯛꯇꯦꯅꯦ ꯑꯩꯗꯤ ꯕꯕꯥꯅ ꯑꯩꯒꯤ ꯑꯆꯥꯄꯣꯠꯀ ꯃꯌꯥꯝ ꯂꯩꯔꯛꯀꯅꯦꯅ ꯍꯔꯥꯎꯔꯒ ꯂꯩꯔꯦ ꯑꯗꯨꯒ ꯑꯁꯤ ꯍꯥꯏꯔꯒ ꯃꯃꯥꯏꯗꯣ ꯂꯩꯊꯣꯛꯑꯒ ꯂꯩꯈ꯭ꯔꯦ ꯖꯨꯒꯦꯁꯔ ꯃꯆꯥꯒꯤ ꯃꯇꯧꯗꯣ ꯅꯨꯡꯁꯤꯅ ꯌꯦꯡꯉꯒ ꯕꯕꯥꯅ ꯐꯥꯒꯤ ꯇꯧꯕꯅꯤꯅꯦꯍꯦ ꯏꯆꯥꯒꯤꯕꯨ ꯕꯕꯥꯅ ꯂꯩꯔꯛꯇꯦ ꯍꯥꯏꯕ꯭ꯔꯣ ꯑꯆꯥꯄꯣꯠꯁꯨ ꯐꯨꯔꯤꯠ ꯐꯖꯕꯁꯨ ꯂꯩꯔꯛꯏ ꯕꯕꯥꯅ ꯄꯩꯊꯣꯛꯑꯒ ꯂꯩꯔꯝꯕꯗꯣ ꯍꯔꯥꯎꯅ ꯑꯣꯟꯁꯤꯜꯂꯛꯑꯒ ꯑꯁꯦꯡꯕ꯭ꯔꯣ ꯕꯕꯥ ꯀꯥꯏꯅ ꯌꯦꯡꯒꯦ ꯐꯖꯕ꯭ꯔꯥꯅ ꯂꯥꯛꯑꯣꯁꯦ ꯏꯃꯨꯡꯗ ꯌꯦꯡꯉꯨ ꯂꯥꯛꯑꯣ ꯍꯣꯏ ꯕꯕꯥ ꯖꯨꯒꯦꯁꯔꯗꯣ ꯂꯝꯁꯥꯡ ꯂꯥꯛꯄꯒꯤ ꯏꯔꯨ ꯃꯥꯏꯊꯖꯔꯝꯃꯤ ꯃꯣꯏ ꯕꯕꯥ ꯌꯧꯕꯤꯔꯛꯑꯝꯃꯦꯗꯅ ꯑꯗꯣ ꯅꯪꯗꯤ ꯀꯗꯥꯏꯗ ꯆꯠꯂꯨꯏꯕ ꯃꯔꯨꯞ ꯄꯩꯁꯥ ꯊꯤꯜꯂꯨꯕꯅꯤ 이루 마이타라보 바보 ꯂꯣꯏꯔꯦ ꯆꯥꯛ ꯆꯥꯅꯕ ꯇꯧꯁꯤ ꯂꯝꯁꯥꯡ ꯂꯥꯛꯄꯒꯤ ꯋꯥꯔꯦ ꯏꯆꯥ ꯊꯣꯏꯅ ꯆꯥꯛ ꯊꯤꯅꯤ ꯆꯪꯈꯤꯕꯅꯤ ꯑꯃꯨꯛꯇ ꯌꯦꯡꯉꯨꯁꯣ ꯆꯠꯂꯣ ꯍꯣꯏ ꯑꯩ ꯌꯦꯡꯉꯨꯔꯒꯦ ꯑꯁꯝꯅ ꯍꯔꯥꯎ ꯆꯥꯛ ꯆꯥꯃꯤꯟꯅꯔꯝꯃꯤ ꯆꯥꯛ ꯇꯣꯛꯑꯕ ꯃꯇꯨꯡ ꯃꯄꯥ ꯃꯆꯥꯗꯣ ꯃꯥꯡꯒꯣꯟꯗ ꯐꯝꯃꯒ ꯋꯥꯔꯤ ꯁꯥꯟꯅꯔꯝꯃꯤ ꯕꯕꯥ ꯀꯔꯝ ꯀꯥꯟꯗ ꯑꯃꯨꯛ ꯆꯪꯗꯣꯏꯅꯣ ꯑꯩꯁꯦ ꯀꯨꯏꯅ ꯁꯨꯇꯤ ꯐꯪꯗꯦꯅꯦ ꯇꯧꯔꯤꯁꯦ ꯍꯞꯇꯥꯃꯨꯛꯇꯪꯅꯤ ꯁꯨꯇꯤ ꯐꯪꯉꯤꯁꯦ ꯑꯩꯁꯨ ꯏꯆꯥꯒꯤ ꯅꯥꯛꯇ ꯂꯦꯡꯗꯅ ꯂꯩꯅꯤꯡꯉꯕꯅꯤ ꯈꯔ ꯂꯩꯔꯗꯤ ꯑꯩꯁꯨ ꯌꯨꯝꯗ ꯂꯩꯔꯗꯕꯅꯤ ꯑꯗꯨꯗꯤ ꯀꯨꯏꯗꯤꯌꯦ ꯕꯕꯥ ꯂꯩꯇꯕꯁꯦ ꯌꯥꯝ ꯅꯨꯡꯉꯥꯏꯇꯦ ꯑꯩꯅ ꯍꯦꯟꯅ ꯅꯨꯡꯉꯥꯏꯇꯦ ꯏꯆꯥꯕꯨꯒꯤ ꯅꯥꯛꯇꯒꯤ ꯂꯥꯞꯅ ꯂꯩꯕꯁꯦ ꯕꯕꯥ ꯂꯩꯐꯝ ꯈꯪꯕ ꯅꯠꯇꯦꯅꯦ ꯃꯇꯝꯅ ꯀꯅꯥꯕꯨꯁꯨ ꯉꯥꯏꯕ ꯌꯥꯗꯕꯒꯨꯝ ꯃꯇꯝ ꯃꯥꯅ ꯁꯨꯝ ꯆꯠꯈꯤꯕꯅ ꯖꯨꯒꯦꯁꯣꯔꯒꯤ ꯆꯠꯄ ꯅꯨꯃꯤꯠꯅꯤ ꯕꯕꯥ ꯑꯩꯁꯨ ꯂꯥꯛꯀꯦ ꯕꯕꯥꯒꯤ ꯅꯥꯛꯇ ꯏꯊꯟꯗ ꯂꯩꯍꯧꯕ ꯇꯜꯂꯦ ꯏꯆꯥ ꯊꯣꯏ ꯑꯗꯨ ꯌꯥꯔꯨꯏ ꯏꯆꯥꯅ ꯑꯗꯨꯃꯥꯏ ꯁꯨꯝ ꯀꯞꯄꯗꯤ ꯕꯕꯥ ꯀꯔꯝꯅ ꯈꯣꯡ ꯊꯥꯡꯒ ꯆꯠꯄ ꯉꯝꯒꯅꯤ ꯃꯊꯪꯃꯨꯛ ꯂꯥꯛꯄꯗꯗꯤ ꯏꯆꯥꯒꯤ ꯅꯥꯛꯇꯒꯤ ꯆꯠꯂꯔꯣꯏꯗꯕꯅꯤ ꯀꯞꯄꯗꯣꯛꯑꯁꯦ ꯕꯕꯥ ꯌꯦꯡꯕ ꯉꯝꯗꯦ ꯏꯆꯥꯒꯤ ꯃꯤꯠꯇꯒꯤ ꯄꯤ ꯇꯥꯕꯁꯦ ꯃꯃꯥ ꯑꯉꯥꯡꯁꯦ ꯐꯖꯅ ꯌꯦꯡꯁꯤꯜꯂꯨꯀꯣ ꯑꯉꯥꯡꯅ ꯃꯄꯨꯛꯅꯤꯡ ꯅꯨꯡꯁꯤꯒꯗꯕ ꯊꯕꯛ ꯇꯧꯒꯅꯨꯀꯣ ꯇꯧꯖꯔꯨꯏ ꯃꯣꯏ ꯕꯕꯥ ꯏꯆꯥꯒꯤꯗꯤ ꯑꯩ ꯏꯆꯥꯎ ꯆꯥꯎꯅ ꯂꯩꯔꯤꯁꯤꯗꯤ ꯖꯨꯒꯦꯁꯔ ꯃꯆꯥꯕꯨ ꯊꯦꯝꯖꯤꯟꯕꯤꯔꯒ ꯌꯨꯝꯗꯨꯗꯒꯤ ꯈꯣꯡ ꯊꯥꯡꯗꯣꯛꯈ꯭ꯔꯤ ꯖꯨꯒꯦꯁꯔ ꯍꯦꯛ ꯆꯠꯈꯤꯕꯒ ꯍꯧꯖꯤꯛꯇ ꯑꯐꯕꯤ ꯁꯥꯔꯝꯕꯗꯣ ꯐꯠꯇꯕꯒꯤ ꯁꯛꯇꯝ ꯂꯧꯈꯤꯕ ꯈꯪꯍꯧꯗꯦ ꯀꯩꯒꯤꯅꯣ ꯅꯪꯅ ꯅꯄꯥ ꯆꯠꯄꯗ ꯂꯥꯛꯀꯦ ꯍꯥꯏꯔꯤꯗꯣ ꯌꯨꯝꯒꯤ ꯊꯕꯛ ꯃꯌꯥꯝꯁꯤꯅ ꯀꯅꯥꯅ ꯇꯧꯅꯤꯅ ꯈꯜꯂꯤꯅꯣ ꯑꯉꯥꯡ ꯅꯪꯀꯣ ꯍꯥꯏꯕꯤꯗꯦ ꯍꯥꯏꯅꯨ ꯍꯦ ꯆꯥꯔꯤ ꯃꯌꯥꯝꯁꯦ ꯂꯣꯏꯁꯤꯜꯂꯨ ꯑꯁꯤ ꯍꯥꯏꯔꯝꯂꯒ ꯏꯃꯨꯡꯗ ꯆꯪꯈ꯭ꯔꯤ ꯅꯨꯃꯤꯗꯥꯡ ꯋꯥꯏꯔꯝ ꯑꯣꯏꯔꯛꯄ ꯃꯇꯝꯗꯅꯤ ꯊꯣꯏꯁꯅꯥꯒ ꯕꯤꯗ꯭ꯌꯥꯒꯗꯣ ꯁꯤꯡꯖꯨ ꯆꯥꯕ ꯂꯥꯛꯑꯝꯃꯤ ꯇꯥꯟ ꯆꯥꯅꯕ ꯍꯥꯏꯗꯣꯏꯔꯥ ꯌꯥꯏꯐꯕꯁꯨ ꯂꯥꯛꯑꯝꯃꯤ ꯉꯁꯤꯁꯨ ꯁꯤꯡꯖꯨ ꯆꯥꯔꯝꯃꯤꯔꯣ ꯏꯆꯟ ꯑꯅꯤꯕꯣ ꯑꯩꯈꯣꯏꯗꯤ ꯅꯣꯡꯃꯒꯤ ꯁꯤꯡꯖꯨ ꯆꯥꯕ ꯂꯦꯞꯄ ꯌꯥꯗꯦꯗ ꯌꯥꯏꯐꯕ ꯑꯗꯨꯗꯤ ꯁꯤꯡꯖꯨꯅ ꯊꯋꯥꯏꯅꯤ ꯍꯥꯏꯗꯨꯅꯤꯅꯦ ꯑꯗꯨꯃꯥꯏ ꯍꯥꯏꯔꯁꯤ ꯌꯥꯏꯌꯦꯗ ꯌꯥꯏꯐꯕ ꯑꯗꯣ ꯊꯣꯏꯁꯅꯥ ꯑꯩꯅ ꯅꯍꯥꯟ ꯍꯥꯏꯈꯤꯕ ꯋꯥꯐꯝꯗꯣ ꯀꯩ ꯈꯜꯂꯒꯦ ꯗꯌꯥꯏꯐꯕ ꯑꯩꯗꯣ ꯊꯣꯏꯁꯅꯥꯅ ꯍꯥꯏꯒꯦ ꯇꯧꯔꯤꯕ ꯋꯥꯗꯣ ꯍꯥꯏꯍꯟꯗ꯭ꯔꯦ ꯕꯤꯗ꯭ꯌꯥꯅ ꯊꯠꯈ꯭ꯔꯦ ꯗꯌꯥꯏꯐꯕ ꯑꯗꯨꯒꯤ ꯋꯥꯐꯝꯗꯨꯒꯤ ꯑꯣꯏꯔꯗꯤꯅꯦ ꯊꯣꯏꯁꯅꯥꯅ ꯌꯥꯔꯦ ꯍꯥꯏꯈ꯭ꯔꯣ ꯊꯣꯏꯁꯅꯥ ꯕꯤꯗ꯭ꯌꯥꯗ ꯈꯨꯅꯤꯡꯅ ꯊꯤꯜꯂꯒ ꯀꯩꯅꯣ ꯅꯪ ꯍꯥꯏꯗꯨꯕꯣ ꯅꯪ ꯑꯗꯨꯝ ꯇꯨꯃꯤꯟ ꯂꯩꯌꯣ ꯑꯩꯅ ꯁꯤꯜꯂꯤꯁꯦ ꯅꯪꯒꯤ ꯐꯅꯕꯅꯤ ꯑꯁꯦꯡꯕ꯭ꯔꯣ ꯍꯥꯏꯁꯤꯕꯣ ꯑꯗꯨꯗꯤ ꯌꯥꯔꯦ ꯍꯥꯏꯈ꯭ꯔꯒꯦꯀꯣ ꯍꯥꯏꯈ꯭ꯔꯣ ꯍꯣꯏ ꯑꯗꯨꯗꯤ ꯑꯩ ꯅꯨꯡꯉꯥꯏꯕ ꯄꯥꯎꯁꯦ ꯑꯩꯒꯤ ꯃꯔꯨꯞꯇ ꯇꯝꯃꯨꯈꯤꯒꯦ ꯑꯝꯇ ꯑꯗꯣ ꯅꯣꯡꯃ ꯅꯨꯃꯤꯠ ꯑꯃ ꯍꯥꯏꯔꯛꯑꯣ ꯏꯃꯥꯟꯅꯕꯗꯨꯁꯨ ꯍꯥꯏꯈꯤꯒꯦ ꯋꯥꯔꯤ ꯋꯥꯇꯥꯏ ꯇꯧꯅꯕ ꯃꯁꯥꯒꯤ ꯑꯄꯥꯝꯗ ꯈꯪꯗ ꯕꯤꯗ꯭ꯌꯥꯅ ꯍꯦꯛꯇ ꯈꯨꯝꯃꯛꯏ ꯗꯌꯥꯏꯐꯕ ꯍꯌꯦꯡ ꯑꯗꯨꯝ ꯎꯅꯁꯤ ꯄꯨꯡ 2 ꯇꯥꯔꯛꯄ ꯑꯗꯥꯏꯗ ꯃꯅꯤꯡ ꯂꯝꯄꯥꯛꯀꯤ ꯈꯣꯡꯅꯥꯡ ꯃꯈꯣꯡ ꯑꯗꯥꯏꯗ ꯉꯥꯏꯔꯒ ꯂꯩꯔꯝꯃꯣ ꯊꯣꯏꯁꯅꯥ ꯏꯕꯥꯅꯤ ꯂꯥꯛꯑꯒꯦ ꯍꯣꯏ ꯑꯗꯨꯗꯤ ꯑꯩ ꯆꯠꯂꯦꯀꯣ ꯀꯩꯅꯣꯕ ꯅꯪꯅ ꯍꯥꯏꯈ꯭ꯔꯤ ꯃꯌꯥꯝꯗꯨꯕꯣ ꯑꯩ ꯉꯝꯃꯣꯏꯀꯣ ꯆꯠꯄꯒ ꯅꯊꯟꯇ ꯆꯠꯂꯨꯆꯣ ꯑꯩꯅ ꯇꯧꯔꯤꯕ ꯃꯌꯥꯝꯁꯦ ꯐꯠꯇꯅꯕ ꯅꯠꯇꯤꯌꯦ ꯅꯪꯕꯨ ꯅꯨꯡꯉꯥꯏꯅ ꯂꯩꯖꯕꯗꯣ ꯄꯥꯝꯃꯨꯕꯒꯤ ꯁꯤꯟꯕꯅꯤ ꯅꯪꯅ ꯌꯥꯅꯤꯡꯗ꯭ꯔꯗꯤ ꯑꯩ ꯍꯥꯏꯗꯣꯛꯈꯤꯒꯦ ꯗꯌꯥꯏꯐꯕꯗ
ꯅꯨꯡꯁꯤꯖꯕꯤ ꯃꯇꯥꯅꯒ ꯑꯗꯨꯃꯥꯏꯅ ꯇꯧꯁꯤꯜꯂꯛꯄꯗꯨꯗ ꯃꯥꯁꯨ ꯅꯨꯡꯉꯥꯏꯇ꯭ꯔꯗꯨꯅ ꯐꯔꯦꯁꯦ ꯅꯪꯅ ꯍꯥꯏꯕꯗꯣ ꯑꯩ ꯂꯣꯏꯅ ꯌꯥꯔꯒꯦ ꯍꯣ ꯑꯗꯨ ꯉꯁꯥꯏꯅ ꯍꯥꯏꯕ ꯀꯩꯗꯧꯒꯦꯕ ꯁꯤ ꯑꯣꯏꯔꯗꯤ ꯑꯩꯁꯨ ꯋꯥꯈꯜꯁꯦ ꯈꯔ ꯌꯥꯡꯉꯦꯗꯅ ꯅꯪꯒꯤ ꯍꯦꯛ ꯈꯟꯕꯗ ꯀꯣꯛꯀꯤ ꯁꯝꯒꯁꯦ ꯂꯣꯏ ꯀꯦꯜꯂꯕꯅꯤ ꯑꯍꯟ ꯑꯃꯨꯛ ꯁꯥꯔꯛꯑꯕ ꯅꯪꯒꯤ ꯆꯤꯟꯁꯤꯕꯨ ꯀꯔꯤ ꯂꯥꯏꯅ ꯁꯥꯔꯛꯄꯅꯣ ꯈꯪꯗꯦꯕ ꯏꯃꯥ ꯕꯕꯥꯅ ꯁꯥꯔꯛꯄ ꯆꯤꯟꯅꯤ ꯑꯩꯅ ꯀꯩꯝꯀ ꯍꯥꯏꯖꯔꯔꯣꯏꯀꯣ ꯉꯥꯏꯍꯥꯛꯀꯤ ꯃꯇꯨꯡ ꯑꯅꯤꯗꯣ ꯌꯨꯝꯗ ꯍꯜꯂꯛꯑꯝꯃꯤ ꯊꯣꯏꯁꯅꯥ ꯊꯣꯡꯒꯥꯟꯗꯒꯤ ꯆꯪꯉꯛꯄꯗ ꯃꯥꯡꯒꯣꯟꯗ ꯃꯃꯥꯒ ꯅꯨꯄꯥ ꯑꯃꯒ ꯐꯝꯃꯒ ꯋꯥꯔꯤ ꯁꯥꯟꯅꯔꯒ ꯂꯩꯔꯤꯕꯗꯨ ꯎꯔꯗꯨꯅ ꯇꯟꯅ ꯇꯟꯅ ꯆꯪꯉꯛꯑꯝꯃꯤ ꯀꯣꯏꯔꯦꯡ ꯅꯪꯕꯨ ꯅꯍꯥꯟꯈꯩ ꯀꯥꯏꯗ ꯂꯩꯔꯨꯒꯦꯕ ꯅꯁꯛꯀꯁꯤꯅ ꯐꯖꯊꯣꯛꯑꯝꯃꯤꯕ ꯏꯇꯩꯃ ꯑꯩꯁꯦ ꯃꯄꯥꯟꯂꯣꯝꯗ ꯊꯕꯛ ꯑꯃꯒꯤ ꯆꯠꯂꯨꯕꯅꯤ ꯀꯥꯏꯗꯅꯣꯗ ꯏꯇꯩꯃꯅ ꯄꯪꯊꯥ ꯊꯥꯒꯠꯄꯤꯔꯦ ꯇꯧꯔꯤꯁꯦ ꯀꯣꯏꯔꯦꯡ ꯑꯁꯤ ꯊꯤꯀꯥ ꯃꯆꯥ ꯃꯆꯥ ꯇꯧꯕꯅꯤ ꯅꯨꯄꯤ ꯑꯉꯥꯡ ꯂꯩꯔꯕꯅꯤ ꯑꯗꯨꯕꯨ ꯅꯨꯄꯤ ꯃꯁꯛ ꯐꯖꯕꯤ ꯎꯕ ꯌꯥꯗꯕꯒꯤ ꯍꯩꯅꯕꯤ ꯑꯃꯗꯤ ꯂꯩꯖꯩ ꯃꯁꯥꯒꯤ ꯑꯣꯏꯅ ꯊꯣꯏꯁꯅꯥꯅ ꯊꯣꯡꯒꯥꯟꯗꯒꯤ ꯆꯪꯉꯛꯄꯗ ꯎꯕꯗ ꯀꯣꯏꯔꯦꯡꯗꯤ ꯊꯣꯏꯁꯅꯥꯗ ꯌꯦꯡꯉꯒ ꯂꯩꯈ꯭ꯔꯦ ꯀꯣꯏꯔꯦꯡꯒꯤ ꯃꯑꯣꯡꯗꯣ ꯕꯤꯃꯣꯂꯥꯅ ꯈꯪꯉꯗꯨꯅ ꯊꯣꯏꯁꯅꯥꯁꯤ ꯀꯣꯏꯔꯦꯡꯗ ꯁꯤꯟꯅꯒꯦ ꯈꯟꯈ꯭ꯔꯦ ꯀꯣꯏꯔꯦꯡꯒꯤ ꯃꯤꯠꯌꯦꯡꯗꯣ ꯍꯩꯅꯗ꯭ꯔꯗꯨꯅ ꯊꯨꯅ ꯏꯃꯨꯡꯗ ꯆꯪꯈꯤꯅꯕ ꯇꯧꯏ ꯑꯗꯨꯕꯨ ꯕꯤꯃꯣꯂꯥꯅ ꯑꯐꯕꯤ ꯁꯥꯁꯤꯟꯅꯔꯒ ꯍꯥꯏꯔꯛꯏ ꯕꯦꯝꯃ ꯁꯤꯗ ꯐꯝꯃꯤꯁꯦ ꯀꯀꯥꯅꯦ ꯆꯥꯛ ꯑꯍꯥꯎꯕ ꯑꯃ ꯂꯣꯜꯂꯛꯑꯣ ꯀꯀꯥꯒꯤ ꯊꯛꯅꯕ ꯆꯪꯉꯣ ꯊꯣꯏꯁꯅꯥꯁꯨ ꯏꯃꯨꯡꯗ ꯆꯥ ꯂꯣꯟꯕ ꯆꯪꯈ꯭ꯔꯦ ꯏꯇꯩꯃ ꯑꯉꯥꯡꯁꯤꯕꯨ ꯀꯅꯥ ꯑꯣꯏꯗꯣꯏꯅꯣ ꯑꯍꯟꯒꯤ ꯃꯆꯥꯅꯤ ꯅꯪ ꯄꯥꯝꯃꯤꯔꯣ ꯄꯤꯕꯤꯔꯣ ꯍꯥꯏꯕ꯭ꯔꯣ ꯏꯔꯨꯖꯅꯤꯡꯕꯒ ꯊꯣꯡꯒꯥ ꯇꯦꯛꯄꯒ ꯃꯥꯟꯅꯈ꯭ꯔꯦ ꯀꯣꯏꯔꯦꯡꯒꯤ ꯃꯐꯝꯗꯗꯤ ꯏꯇꯩꯃꯅ ꯌꯥꯔꯗꯤ ꯑꯩꯒꯤꯗꯤ ꯀꯩꯝꯇ ꯀꯥꯏꯕ ꯂꯩꯖꯗꯦ ꯑꯗꯨꯗꯤ ꯃꯇꯥꯡ ꯆꯥꯕ ꯑꯃ ꯌꯦꯡꯉꯒ ꯍꯥꯏꯔꯛꯑꯒꯦ ꯑꯗꯨꯒꯅꯦ ꯅꯪ ꯑꯗꯨꯝ ꯄꯨꯖꯈ꯭ꯔꯣ ꯋꯥꯐꯝꯗꯣ ꯇꯥꯕꯗ ꯀꯣꯏꯔꯦꯡꯗꯤ ꯍꯔꯥꯎꯕꯅ ꯂꯣꯏꯈ꯭ꯔꯦ ꯕꯤꯃꯣꯂꯥꯒꯤ ꯃꯐꯝꯗ ꯅꯨꯡꯁꯤꯕ ꯍꯥꯏꯕꯗꯣ ꯃꯆꯦꯠ ꯑꯃꯠꯇ ꯌꯥꯎꯗ꯭ꯔꯕ꯭ꯔꯥ ꯅꯨꯄꯤꯅ ꯅꯨꯄꯤꯕꯨ ꯑꯁꯨꯛ ꯍꯟꯊꯕ ꯃꯤꯠꯌꯦꯡ ꯌꯦꯡꯕꯁꯤ ꯀꯔꯤꯅꯤ ꯍꯥꯏꯁꯤꯒꯦ ꯅꯨꯃꯤꯗꯥꯡꯒꯤ ꯃꯇꯝꯅꯤ ꯌꯥꯏꯐꯕ ꯃꯥꯒꯤ ꯃꯔꯨꯞ ꯄꯥꯏꯈꯣꯝꯕꯗ ꯀꯣꯜ ꯇꯧꯔꯝꯃꯤ ꯔꯤꯡ 2-3 ꯆꯠꯄꯒ ꯄꯥꯏꯈꯠꯂꯛꯏ ꯍꯜꯂꯣ ꯚꯥꯏ ꯄꯥꯎ ꯅꯨꯡꯉꯥꯏꯕ ꯑꯃ ꯇꯝꯕꯤꯒꯦ ꯑꯗꯣ ꯑꯩꯒꯤ ꯀꯩ ꯂꯩꯒꯦ ꯍꯥꯏꯕ ꯑꯗꯨ ꯍꯥꯟꯅ ꯍꯥꯏꯔꯛꯑꯣ ꯅꯠꯇ꯭ꯔꯗꯤꯅꯦ ꯄꯥꯎ ꯑꯝꯇ ꯇꯝꯃꯣꯏꯗꯣꯏꯅꯦ ꯑꯩꯗꯤ ꯚꯥꯏꯅ ꯍꯥꯏꯕꯗꯣ ꯂꯣꯏ ꯍꯦꯛ ꯂꯩꯒꯤꯕ ꯁꯦ ꯀꯩ ꯄꯥꯎꯅꯣ ꯌꯥꯝ ꯇꯥꯅꯤꯡꯉꯦꯕ ꯍꯥꯏꯔꯛꯑꯣꯕ ꯚꯥꯏ ꯌꯥꯝ ꯉꯥꯏꯉꯝꯗꯕ ꯃꯥꯜꯂꯤ ꯏꯕꯣ ꯅꯪꯁꯦ ꯑꯗꯨꯕꯨꯔꯣ ꯅꯪꯅ ꯊꯣꯏꯁꯅꯥꯗ ꯅꯨꯡꯁꯤ ꯍꯥꯏꯕꯗꯣ ꯌꯥꯔꯦ ꯍꯥꯏꯔꯛꯏ ꯍꯌꯦꯡ ꯄꯨꯡ 2ꯗ ꯊꯦꯡꯅꯁꯦꯁꯨ ꯍꯥꯏꯅꯔꯦ ꯁꯤꯗꯒꯤ ꯍꯦꯟꯅ ꯅꯨꯡꯉꯥꯏꯕ ꯄꯥꯎ ꯀꯩ ꯂꯩꯔꯤꯒꯦ ꯄꯥꯏꯈꯣꯝꯕ ꯍꯥꯏꯔꯛꯂꯤꯕ ꯋꯥꯗꯨ ꯇꯥꯕꯗ ꯍꯔꯥꯎꯅ ꯑꯁꯦꯡꯕ꯭ꯔꯣ ꯀꯩꯅꯣ ꯍꯥꯏꯁꯤꯕꯣ ꯑꯩ ꯍꯔꯥꯎꯕꯅ ꯀꯩꯅꯣꯝ ꯇꯧꯔꯦ ꯚꯥꯏ ꯌꯥꯔꯦ ꯅꯊꯟꯇ ꯍꯔꯥꯎꯒꯦꯔꯥ ꯀꯩꯗꯧꯒꯦꯒꯦ ꯇꯧꯍꯧꯔꯣ ꯍꯌꯦꯡꯗꯣ ꯉꯟꯇꯥ ꯂꯥꯛꯑꯣ ꯑꯩꯈꯣꯏꯗ ꯆꯥꯛ ꯆꯥꯔꯁꯤ ꯍꯣꯏ ꯚꯥꯏ ꯑꯩ ꯉꯟꯇꯥ ꯂꯥꯛꯅꯕ ꯇꯧꯔꯒꯦ ꯑꯅꯤꯗꯨꯁꯨ ꯐꯣꯟ ꯊꯝꯅꯈ꯭ꯔꯦ ꯄꯥꯏꯈꯣꯝꯕꯗꯨ ꯍꯔꯥꯎꯃꯟꯕꯅ ꯃꯁꯥꯗꯣ ꯇꯧꯐꯝ ꯈꯪꯗ ꯀꯥꯗꯨꯗ ꯀꯣꯏꯆꯠ ꯆꯠꯂꯒ ꯂꯩꯈ꯭ꯔꯦ ꯑꯁꯨꯝꯅ ꯅꯨꯃꯤꯠꯇꯨꯃꯁꯨ ꯍꯧꯈ꯭ꯔꯦ ꯍꯥꯏꯅꯈꯤꯕꯒꯤ ꯃꯇꯨꯡ ꯏꯟꯅ ꯌꯥꯏꯐꯕꯒ ꯄꯥꯏꯈꯣꯝꯕꯒꯗꯣ ꯂꯝꯄꯥꯛꯇꯨꯗ ꯉꯥꯏꯔꯒ ꯂꯩꯔꯤ ꯂꯥꯛꯑꯣꯕ ꯅꯪꯕꯣ ꯃꯤ ꯉꯥꯏꯔꯒ ꯂꯩꯔꯝꯃꯅꯤ ꯀꯨꯏꯅ ꯉꯥꯏꯍꯟꯕꯗꯣ ꯅꯨꯡꯉꯥꯏꯕ꯭ꯔꯣ ꯍꯣꯏꯕ ꯑꯩꯁꯨ ꯂꯥꯛꯏꯁꯤꯗꯤ ꯅꯪꯅ ꯅꯪꯍꯧꯔꯣꯏꯗꯧꯅ ꯇꯧꯔꯤꯁꯦ ꯀꯩꯅꯣ ꯈꯪꯗꯦꯕ ꯉꯥꯏꯍꯥꯛꯀꯤ ꯃꯇꯨꯡ ꯅꯨꯄꯤ ꯑꯅꯤꯗꯨꯁꯨ ꯌꯧꯔꯛꯑꯗꯨꯅ ꯗꯥ ꯌꯥꯏꯐꯕ ꯀꯌꯥꯝ ꯀꯨꯏꯔꯒꯦ ꯉꯥꯏꯕ ꯊꯣꯏꯁꯅꯥ ꯉꯥꯏꯕꯗ ꯊꯦꯡꯈ꯭ꯔꯤꯅꯤ ꯀꯨꯏꯗ꯭ꯔꯤꯗ ꯉꯥꯏꯕ ꯊꯣꯏꯁꯅꯥꯅ ꯕꯤꯗ꯭ꯌꯥꯗ ꯈꯨꯅꯤꯡꯅ ꯊꯤꯜꯂꯒ ꯀꯩꯅꯣ ꯅꯪꯅ ꯑꯩꯉꯣꯟꯗ ꯇꯥꯏꯅꯔꯤꯗꯣ ꯌꯥꯏꯐꯕꯅ ꯕꯤꯗ꯭ꯌꯥ ꯏꯕꯥꯅꯤ ꯑꯁ꯭ꯋꯥꯏꯗ ꯋꯥꯔꯤ ꯁꯥꯔꯨꯁꯤ ꯂꯥꯛꯑꯣ ꯃꯤꯉꯣꯟꯗ ꯌꯦꯠꯄꯁꯦ ꯇꯟꯗ꯭ꯔꯣ ꯍꯣꯏꯗ ꯌꯥꯏꯐꯕ ꯑꯩꯁꯨ ꯇꯜꯂꯦ ꯑꯗꯨ ꯍꯥꯏꯔꯒ ꯆꯠꯈꯤꯒꯦ ꯇꯧꯏ ꯊꯣꯏꯁꯅꯥꯅ ꯐꯥꯔꯒ ꯏꯊꯟꯇ ꯂꯩꯍꯧꯕ ꯇꯜꯂꯦ ꯂꯩꯃꯤꯟꯅꯁꯦ ꯕꯤꯗ꯭ꯌꯥꯅ ꯆꯤꯔꯣꯟ ꯇꯧꯔꯛꯑꯝꯃꯤ ꯀꯩꯅꯣ ꯅꯪꯕꯨ ꯉꯥꯎꯔꯕꯣ ꯅꯕꯥꯅꯤ ꯋꯥꯔꯤ ꯁꯥꯟꯅꯕꯗ ꯑꯩꯅ ꯀꯃꯥꯏ ꯌꯥꯎꯗꯣꯏꯅꯣ ꯑꯁꯤ ꯍꯥꯏꯔꯒ ꯊꯣꯏꯁꯅꯥꯅ ꯀꯣꯂꯤꯡ ꯃꯈꯨꯠꯇꯨ ꯂꯧꯊꯣꯛꯑꯝꯃꯒ ꯆꯠꯈ꯭ꯔꯦ ꯕꯤꯗ꯭ꯌꯥꯁꯨ ꯊꯣꯏꯁꯅꯥ ꯇꯧꯐꯝ ꯈꯪꯗ ꯃꯈꯨꯠ ꯈꯨꯕꯤ ꯑꯅꯤꯗꯣ ꯇꯛꯅꯔꯒ ꯂꯩꯔꯤ ꯅꯨꯄꯥ ꯃꯥꯅ ꯍꯥꯟꯅ ꯋꯥ ꯉꯥꯡꯉꯛꯑꯝꯃꯤ ꯀꯩ ꯃꯊꯦꯜ ꯆꯥꯔꯛꯑꯒꯦ ꯀꯥꯡꯁꯣꯏ ꯆꯥꯔꯛꯏ ꯗꯥ ꯄꯥꯏꯈꯣꯝꯕꯗꯤ ꯑꯩꯁꯨ ꯀꯥꯡꯁꯣꯏ ꯆꯥꯔꯛꯏ ꯑꯣ ꯁꯤꯗꯒꯤ ꯍꯦꯟꯅ ꯋꯥ ꯍꯥꯏꯅꯤꯡꯉꯥꯏ ꯂꯩꯇ꯭ꯔꯕꯣ ꯀꯩꯅꯣ ꯅꯨꯡꯉꯥꯏꯕꯣ ꯑꯩꯅ ꯍꯥꯏꯗꯤ ꯀꯩ ꯍꯥꯏꯗꯣꯏꯅꯣ ꯈꯪꯗꯕ ꯑꯗꯨꯒꯤꯅꯤ ꯄꯥꯏꯈꯣꯝꯕꯗꯣ ꯁꯦꯔꯤꯌꯁ ꯇꯥꯕ ꯈꯣꯟꯐꯝꯗ ꯍꯥꯏꯔꯛꯑꯝꯃꯤ ꯊꯣꯏꯁꯅꯥ ꯅꯪꯕꯨ ꯑꯩꯅ ꯑꯍꯥꯟꯕ ꯎꯖꯕ ꯃꯤꯀꯨꯞꯇꯒꯤ ꯅꯪꯕꯨ ꯅꯨꯡꯁꯤꯕꯒꯤ ꯏꯍꯨꯜ ꯑꯃ ꯐꯥꯎꯈꯤꯕꯅꯤ ꯑꯩꯒꯤ ꯊꯃꯣꯏꯗ ꯑꯩꯅ ꯅꯪꯕꯨ ꯊꯃꯣꯏ ꯁꯦꯡꯅ ꯅꯨꯡꯁꯤꯖꯈꯤꯕꯅꯤ ꯑꯩ ꯅꯪꯕꯨ ꯅꯨꯡꯉꯥꯏꯅ ꯊꯝꯕ ꯄꯥꯝꯃꯤ
ꯑꯩꯗꯤ ꯅꯥꯎꯄꯥꯏ ꯈꯣꯝꯕꯒꯤꯅꯦ ꯍꯥꯏꯕꯗ ꯃꯇꯤꯛ ꯆꯥꯗꯕ꯭ꯔꯥ ꯈꯜꯂꯤ ꯅꯨꯡꯁꯤꯕꯗ ꯃꯇꯤꯛ ꯆꯥꯕ ꯆꯥꯗꯕ ꯍꯥꯏꯕ ꯂꯩꯇꯦ ꯑꯩꯒꯤ ꯏꯐꯝꯗꯗꯤ ꯅꯪꯇꯅ ꯑꯩꯒꯤꯗꯃꯛꯇ ꯊꯃꯣꯏ ꯁꯦꯡꯅ ꯂꯦꯞꯄꯤꯕꯗꯨ ꯄꯥꯝꯃꯤ ꯃꯇꯝꯒꯤ ꯏꯆꯦꯜꯗ ꯊꯣꯏꯁꯅꯥꯒ ꯄꯥꯏꯈꯣꯝꯕꯒꯁꯨ ꯏꯔꯣꯏꯅꯅ ꯆꯠꯃꯤꯟꯅꯈ꯭ꯔꯤ ꯃꯇꯝ ꯃꯥꯅ ꯂꯦꯞꯇꯅ ꯆꯠꯈꯤꯕꯅ ꯊꯥ 2-3 ꯍꯧꯈ꯭ꯔꯦ ꯅꯨꯃꯤꯗꯥꯡꯒꯤ ꯆꯥꯛ ꯆꯥꯕ ꯂꯣꯏꯔꯗꯨꯅ ꯇꯨꯝꯕ ꯆꯪꯉꯛꯑꯝꯃꯤ ꯊꯣꯏꯁꯅꯥꯗꯣ ꯇꯟꯖꯥꯗꯨꯗ ꯕꯤꯃꯣꯂꯥꯗꯣ ꯆꯪꯉꯛꯑꯒ ꯈꯣꯟꯖꯦꯜꯒꯗꯣ ꯅꯧꯊꯁꯟꯅꯔꯒ ꯍꯥꯏꯔꯛꯏ ꯊꯣꯏꯁꯅꯥ ꯀꯩ ꯍꯥꯏꯒꯦ ꯏꯃꯥꯇꯣꯟ ꯏꯆꯥꯕꯨ ꯇꯨꯝꯂꯕꯣ ꯏꯃꯥꯇꯣꯟꯁꯦ ꯋꯥ ꯑꯃ ꯍꯥꯏꯒꯦ ꯇꯧꯅꯤꯅꯦ ꯀꯩ ꯋꯥꯅꯣ ꯍꯦꯛꯇ ꯍꯥꯏꯕꯤꯌꯨ ꯏꯃꯥꯇꯣꯟ ꯑꯇꯩ ꯀꯩꯁꯨ ꯅꯠꯇꯦꯗ ꯑꯩꯈꯣꯏꯗ ꯍꯦꯛ ꯂꯥꯛꯄ ꯀꯣꯏꯔꯦꯡꯗꯣ ꯈꯪꯉꯤꯗꯅ ꯑꯗꯨꯅꯅꯦ ꯅꯪꯁꯦ ꯅꯨꯡꯁꯤꯖꯔꯨꯔꯕ ꯃꯥꯜꯂꯤ ꯄꯩꯁꯥ ꯄꯥꯏꯕꯗꯅꯦ ꯃꯃꯤꯡ ꯂꯩꯈ꯭ꯔꯕ ꯃꯥꯅ ꯅꯪꯁꯦ ꯅꯨꯡꯉꯥꯏꯅꯁꯨ ꯊꯝꯕꯤꯅꯤ ꯅꯈꯨꯠꯇ ꯍꯥꯝꯃꯒ ꯆꯥꯒꯗꯧꯔꯤꯕ ꯑꯁꯨꯛ ꯐꯕ ꯃꯤꯁꯤꯗꯤ ꯄꯥꯛꯅꯁꯨ ꯐꯪꯉꯣꯏ ꯑꯗꯨꯅ ꯇꯟꯖꯥꯁꯦ ꯃꯥꯡꯍꯟꯅꯤꯡꯗꯦ ꯏꯃꯥꯇꯣꯟꯗꯤ ꯅꯪꯅꯗꯤ ꯀꯩ ꯈꯜꯂꯤꯕ ꯊꯣꯏꯁꯅꯥꯗꯨ ꯈꯔ ꯁꯥꯎꯅꯤꯡꯅꯁꯨ ꯍꯥꯏꯔꯛꯑꯝꯃꯤ ꯀꯩꯅꯣ ꯏꯃꯥꯇꯣꯟꯕꯨ ꯉꯥꯎꯔꯕꯣ ꯅꯨꯄꯤ ꯑꯉꯥꯡ ꯂꯩꯔꯕ ꯃꯉꯣꯟꯗ ꯏꯃꯥꯇꯣꯟꯅ ꯍꯥꯏꯔꯤꯕ ꯋꯥꯗꯣ ꯑꯩ ꯌꯥꯕ ꯉꯝꯂꯣꯏ ꯑꯩꯒꯤ ꯀꯩꯝꯇ ꯈꯟꯕꯤꯗ꯭ꯔꯤꯁꯦ ꯀꯩꯒꯤꯅꯣ ꯏꯃꯥꯇꯣꯟ ꯑꯐꯕ ꯁꯥꯔꯝꯕ ꯕꯤꯃꯣꯂꯥꯗꯣ ꯊꯣꯏꯁꯅꯥꯒꯤ ꯋꯥꯍꯩꯗꯨꯗ ꯁꯥꯎꯅꯤꯡꯈ꯭ꯔꯗꯨꯅ ꯃꯥꯒꯤ ꯐꯠꯇꯕꯗꯨ ꯎꯠꯊꯣꯔꯛꯂꯝꯃꯤ ꯅꯄꯨꯟꯁꯤꯗꯣ ꯅꯨꯡꯉꯥꯏꯕ ꯃꯐꯝꯗ ꯂꯩꯖꯀꯣ ꯍꯥꯏꯕꯒꯤ ꯋꯥꯅꯤ ꯑꯉꯥꯡꯅ ꯑꯗꯨ ꯑꯅꯝ ꯀꯔꯤꯗꯣ ꯀꯩꯒꯤꯅꯣ ꯅꯊꯤꯕꯣꯡꯗꯣ ꯀꯅꯥꯅ ꯊꯥꯛꯀꯦꯅꯍꯦ ꯃꯤꯔꯦꯝ ꯊꯥꯛꯄꯗ ꯉꯝꯗ꯭ꯔꯤꯅꯦ ꯅꯃꯥ ꯑꯁꯤꯕꯗꯣ ꯑꯗꯨꯒꯤ ꯃꯇꯨꯡ ꯏꯟꯅꯈꯤꯕ ꯀꯩꯗꯧꯒꯦ ꯑꯁꯤ ꯍꯥꯏꯔꯝꯂꯒ ꯊꯣꯛꯈ꯭ꯔꯦ ꯃꯃꯥꯇꯣꯟꯒꯤ ꯑꯗꯨ ꯀꯟꯕ ꯋꯥꯍꯩꯁꯤꯡꯗꯨ ꯇꯥꯕꯗ ꯊꯣꯏꯁꯅꯥꯒꯤ ꯃꯐꯝꯗꯗꯤ ꯆꯩꯅꯥ ꯂꯤꯁꯤꯡ ꯄꯤꯕꯒꯨꯝꯅ ꯊꯣꯛꯂꯔꯦ ꯃꯃꯥꯕꯨ ꯀꯧꯔꯒ ꯀꯞꯆꯔꯝꯃꯤ ꯇꯥꯟꯖꯥꯗꯨꯗ ꯃꯣꯟ ꯃꯌꯥꯗ ꯂꯩꯔꯤꯕ ꯊꯣꯏꯁꯅꯥꯒꯤ ꯐꯣꯟꯗꯣ ꯔꯤꯡ ꯈꯤꯡꯂꯛꯑꯝꯃꯤ ꯐꯣꯟ ꯂꯥꯛꯄꯒꯤ ꯃꯈꯣꯜꯗꯨꯗ ꯊꯣꯏꯁꯅꯥ ꯃꯄꯤꯗꯣ ꯇꯩꯊꯣꯛꯂꯒ ꯀꯅꯥꯅꯣ ꯈꯟꯅ ꯌꯦꯡꯉꯛꯑꯝꯃꯤ ꯄꯥꯏꯈꯣꯝꯕ ꯑꯣꯏꯔꯝꯕꯗꯨꯗ ꯇꯞꯅ ꯄꯥꯏꯈꯠꯂꯝꯃꯤ ꯍꯜꯂꯣ ꯊꯣꯏꯁꯅꯥ ꯀꯞꯂꯨꯕꯒꯤ ꯃꯈꯣꯟꯒꯗꯣ ꯏꯁꯤꯁꯤꯅ ꯇꯥꯏꯌꯦ ꯗꯗꯥ ꯊꯣꯏꯁꯅꯥꯒꯤ ꯈꯣꯟꯖꯦꯜꯗꯨꯗ ꯄꯥꯏꯈꯣꯝꯕꯗꯨ ꯄꯥꯈꯠꯆꯅ ꯊꯣꯏ ꯀꯩꯗꯧꯔꯒꯦ ꯅꯈꯣꯟꯒꯗꯣ ꯏꯁꯤꯁꯤꯗꯨꯕꯣ ꯀꯅꯥꯅ ꯀꯩ ꯍꯥꯏꯕꯒꯤꯅꯣ ꯗꯗꯥꯗ ꯍꯥꯏꯔꯛꯑꯣ ꯄꯥꯏꯈꯣꯝꯕꯒꯤ ꯑꯗꯨ ꯄꯥꯈꯠꯆꯕ ꯋꯥꯍꯩꯗꯨꯅ ꯊꯣꯏꯁꯅꯥꯒꯤ ꯃꯐꯝꯗꯗꯤ ꯍꯦꯟꯅ ꯃꯄꯨꯛꯅꯤꯡ ꯅꯨꯡꯁꯤꯅꯕ ꯃꯔꯝ ꯑꯣꯏꯈ꯭ꯔꯦ ꯑꯃꯨꯛ ꯍꯟꯅ ꯃꯤꯠꯂꯨꯗꯒꯤ ꯄꯤꯔꯥꯡ ꯃꯍꯥꯛꯁꯨ ꯑꯊꯤꯡꯕ ꯂꯩꯇ ꯁꯤꯟꯊꯔꯛꯂꯦ ꯐꯅ ꯀꯞꯇꯅꯕꯗꯤ ꯍꯣꯠꯅꯖꯕꯅꯤ ꯑꯗꯨꯕꯨ ꯉꯝꯗ꯭ꯔꯦ ꯍꯦꯟꯅ ꯀꯞꯂꯛꯂꯤ ꯅꯨꯄꯤ ꯃꯥꯁꯨ ꯊꯣꯏꯁꯅꯥꯅ ꯍꯦꯟꯅ ꯀꯞꯂꯛꯄꯗꯨꯗꯗꯤ नुपा मादी हेन पाखचना हाइरी थोय कपकनो बसे नाना कपगा दादाने हेन लेफुम खंगदी नाना कपिसे कई मरम गिनो हाइरो बसे हाइरो दादा नुपी मादी वहाय अमता खुमला अमदे अदम पुनि नुसिना कपली थोय नंग दादाना हाइरी सिंगसे खुमला रोइद्रो निहाक लेरमो हौजे दादा लाकेको नुपा माना लाके हाइरकपदुदा थोइसना कपलम बदु चपलेपगा दादा थेंगे लाकनो दादा हाइबदो खुमबगेबा अदि कइगिनो नाना कपमी से हाइरो नुपी मासो कपनिंग बपुंबा फाजिलगा तपना हाइरे कनामतना केमता हाइरक्ते ngasido mama yam niksingi adugi pukni nungsibagi kapane Thaisna na hairakli bawado aikhomba thajaba ngamlamde adubu kemta di hairudre kona phasana hanglagi khali thoi kapato ko nana kapataraga dadagi thamoida china phawi aduna kaplanu ko dada ai kaplaroi ado ising thakselo ngasai khai kaplubagi waramado fanaba as dada hagat patale chakhum changbado taleba ai kem tawdreba adum tumage thoi nang dada na haibase illaroidro ahoise thaklurage payu ko dum paigini thawro thoisna sing thawraga tumba kara ame ising su thaabani na tumna batarasira hai dada तुम तो फजना दादाना तुम बसंबी के से फोंदा तुम पाइरो को पाइखोंबगी अदुक नुसिबीबा मतौदुदा थोइसना अवाबा पुंबा काउजा नुंगाइना तुंबा थेमख्रे नुपी माना तुंबगी सोर होनबगी मकोन तारगा नुपा मादे नोंमी तौरगा मतंता हाइजे सोर होनबसी फावबा हेक नुसिदा असुक नुसिबी नंगसे अइगी पुसिदा थेंना हनबीबसे अइगी लाइबो फबनी
Wahai asi haina nongmi nupa masto tumthaba themkhri. Mata maso lepa leita chatkirami. Aina fazana haibada yadrabanina aiso aina ngamnaba tawba tabani. Thoisana asi koireng da pikhinaba plan tawri. Bimola du nasinaraga leiri. Thoisna na mama tongi nakanda famaga leiri. Mapandagi khonjel amana kaurami. Itaima nanaw lakjariye. Bema kaka se koksilo. Ima adi hagot pangamaroi. Hoi ima. Koireng susanga aga phamlami aduga bimola da osilaga hangami. Itaima haksangbo khara nungairabro. Ado hidakadi leiriko. Uhalabaso nanaw de hekta haibirauko. Hidak hairaga kahbu kauri. Hidak su loikrabani. Horen chanaba leitrabani tawrisi. Bema ima gi hidak se soida phangdabani. Nang kaka sila ikan sidane kaka ga chalaga amukta leiminaruro. Thoisna tasengna tanditalabani. Koiringi maong sida. Adabu mama to na naba sida talle haiba ngamdre. Koirenga thoisna ga so hidak leba sakre. Bimola mathanta haije. Aina sinbadabo mai pakte haibro. Sidagide ai wai sang leirani. Chalibado yobo suknai naidabaduda. Kaka kayang walige. Lape ekhoina la ise namit tarak dawri. Yodori kitang khak ngairabani. Sigaw yodabadada thoisna pakhaladuna. Kaka nangi sai angang na haisin banatra. Kaka na ipuri se kaijano. Nangsa idai mana aigi famda sinarabani. Nang aigi nupi oradamni. Kaino kaka na haido. Nasagambi ingonda aduk tukuchaba wa haido. Nasana thanta ikaiba phawdabro. Aise nasane khanba ngamdabro. Nang boy ki sane khanwa ngamoyedi. Thoisna pakhatpa sauningba ipun pusin khraduna. Kaka gari siam thuna kham. Natradi kaka ga iga seminani. Nangi saingonda dhaptori ba haidura. Asi harga koireng do mi usitana noklami. Khanghaude koirengi gari mamangduda gari ama phat khamjalakiba. Koireng do brake khangpha pharami. Brake khanghaudana pharakpaduda seatbelt saphaudraduna Thoisna do gari mamangda makoktu iksali. Safu do kanman khibana Thoisna do gyan mangkhri. Koireng gari dudagi kumtharaga kai gari khuthauno sigena hoiro ha. Gari da thauba haitradi thauno yadro. Khamkhiba gari dudagi paikhomba sauna kumtharaga Koireng tamna laga Koireng ki purik collar do ta pairaga sauna nganga hairi. Ai leiringai nangumada aigi nusijabi mahakbu nangna sopagi natik nate. Ibaguma nangoda ai khuthaningde. Asi hariga sauna Koireng boin thokraga Thoisna na tongiba domda laklaga thongdo hangaga Thoisna bu tamna pamkhatpiraga magi gari tamna puraga phamale. Ising bottle ama puthoraga ising khara Thoisna gi mamaida khiksele. Thoi nangyan tarabo se mitapna pang. Thoisna de mamitapna pangami. Mitmangda paikhomba leirambaduda Thoisna paikhomba da chena kolaga kina haijare. Aina leise kaidano. Aibu moina phagi tawe. Dada ayam kire. Akiba henman kibana napi made makhatana wangang bangam khidre. Paikhomba napi magi makokta nungsina tapna nan thabiraga. Pakakanu se. Haujikte dadala aside. Ai leiringaida nangbu kanamtana sohaloi. Thoisna pakhatkiba kibagi mayaiduna kapthorakle. Dada ayam ki ayam mukhana yumda hanba ngamlaroi. Moina suk patri se kaigino. Thoi kakonu se. Nangna kapaga dada leiba ngamdi. Ngasi haba namisidagi nangi mitagi pi marik amata tahandana. Nangbu nungaina thamgani. Nangboina pusi supagi senajarage. Pirangna marup oheloi. Haraubadana nangi marup ohengani. Dadana nangbudi. Pirangna aigidi marupne hairiba wari ase matang asida loisinjari. Wari sida soikiba langkiba yaurabaso mayamna ngakpiyo haijari writergi maikaidagi. Amadi Ningol na songwi team members koding magpo hainingai leitana thagatpa phongdokjari.